ꯃꯁꯤꯁꯨ ꯃꯍꯧꯁꯥꯒꯨꯝ ꯁꯅꯥ ꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯤꯀꯥꯁ ꯇꯈꯦꯜ꯫ ꯋꯥꯔꯤ ꯑꯁꯤꯒꯤ ꯃꯃꯤꯡꯅ ꯑꯩꯒꯤ ꯏꯃꯥ ꯑꯇꯣꯞꯄ ꯅꯨꯄꯥꯗ ꯆꯦꯟꯈ꯭ꯔꯦ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯆꯤꯡꯂꯣꯟ ꯀꯌꯥꯅ ꯀꯣꯏꯁꯤꯟꯕꯤ ꯏꯃꯥ ꯂꯩꯕꯥꯛ ꯂꯝꯗꯝꯅꯤ ꯃꯅꯤꯄꯨꯔ꯫ ꯂꯝꯗꯝ ꯑꯁꯤꯗꯁꯨ ꯇꯥꯔꯤ ꯃꯤꯑꯣꯏ ꯀꯌꯥ ꯑꯃꯁꯨ꯫ ꯃꯤꯑꯣꯏ ꯀꯌꯥ ꯑꯁꯤꯒꯤ ꯃꯅꯨꯡꯗ ꯃꯤꯅꯨꯡꯁꯤ ꯈꯪꯗꯕ ꯀꯌꯥ ꯑꯃꯁꯨ ꯂꯩꯇꯕ ꯅꯠꯇꯦ꯫ ꯏꯆꯥ ꯍꯥꯏꯕ ꯑꯁꯤ ꯌꯥꯝꯅ ꯅꯨꯡꯁꯤꯗ꯭ꯔꯥ? ꯍꯥꯏꯅꯔꯤꯕꯅꯤ, ꯍꯧꯗꯣꯡꯅ ꯃꯆꯥ ꯅꯨꯡꯁꯤꯃꯟꯕꯅ ꯆꯥꯊꯣꯛꯏ ꯍꯥꯏꯅ꯫ ꯍꯤꯡꯅꯔꯤꯕꯅꯤ ꯃꯆꯥ ꯑꯣꯏꯕꯁꯤꯡꯒꯤꯗꯃꯛ ꯃꯃꯥ ꯃꯄꯥ ꯑꯣꯏꯕꯁꯤꯡꯅ ꯑꯁꯥ ꯑꯃꯒ ꯂꯣꯏꯅꯅ꯫ ꯇꯥꯏꯕꯪ ꯄꯥꯟꯕꯗ ꯃꯆꯥ ꯅꯨꯡꯁꯤꯗꯕ ꯃꯤꯁꯨ ꯂꯩꯔꯝꯒꯗ꯭ꯔꯥ? ꯂꯥꯏꯖ, ꯆꯍꯤ 5 ꯁꯨꯔꯕꯤ ꯃꯆꯥꯅꯨꯄꯤ ꯑꯃꯁꯨ ꯂꯩꯖꯔꯤ꯫ ꯃꯆꯥ ꯂꯩꯖꯔꯕꯁꯨ ꯃꯥꯒꯤ ꯐꯖꯕꯗꯤ ꯍꯟꯕ ꯂꯩꯇꯦ ꯍꯧꯖꯤꯛ ꯐꯥꯎꯕ꯫ ꯊꯝꯕꯤ, ꯃꯥꯒꯤ ꯅꯨꯄꯥ ꯆꯥꯎꯊꯣꯏꯅ ꯃꯥꯕꯨ ꯅꯨꯡꯁꯤꯅ, ꯂꯨꯅ, ꯀꯦꯊꯣꯛ ꯅꯧꯊꯣꯛꯅ, ꯃꯗꯨꯅ ꯍꯟꯗꯕꯅꯤ ꯐꯖꯕꯁꯨ꯫ ꯏꯃꯨꯡ ꯑꯗꯨꯗ ꯂꯩꯔꯤꯕꯁꯤ ꯃꯆꯥꯗꯨꯒ ꯃꯥꯒ ꯈꯛꯇꯅꯤ ꯍꯥꯏꯕ ꯌꯥꯏ꯫ ꯆꯥꯎꯊꯣꯏꯗꯤ ꯃꯇꯝ ꯑꯌꯥꯝꯕꯗ ꯃꯌꯨꯝꯗ ꯄꯥꯛ ꯂꯩꯇꯦ꯫ ꯅꯣꯡ ꯅꯤꯅꯤ ꯂꯩꯔꯝꯃꯒ ꯆꯠꯈꯤ꯫ ꯂꯪꯐꯩꯗ ꯑꯗꯨꯃꯛ ꯍꯣꯠꯅꯖꯕꯅꯤ ꯃꯥꯒꯤ ꯅꯨꯄꯤꯒ ꯃꯆꯥꯒꯕꯨ ꯅꯨꯡꯉꯥꯏꯅ ꯊꯝꯅꯕ ꯀꯟꯅ꯫ ꯂꯥꯏꯖ ꯑꯌꯨꯛ ꯑꯗꯨꯗ ꯃꯀꯦ ꯁꯦꯝꯗꯨꯅ ꯃꯥꯒꯤ ꯀꯥꯗ ꯂꯩ꯫ ꯃꯆꯥꯅꯨꯄꯤ ꯆꯟꯕꯤ ꯆꯪꯂꯛꯇꯨꯅ ꯃꯃꯥꯗ ꯍꯪꯉꯤ, "ꯏꯃꯥ, ꯀꯥꯏ ꯆꯠꯇꯣꯏꯅꯣ?" "ꯑꯁ꯭ꯋꯥꯏꯕꯥꯎ ꯁꯨꯝ ꯆꯠꯂꯨꯒꯦ ꯇꯧꯕꯅꯤ꯫" "ꯑꯩꯁꯨ ꯂꯥꯛꯀꯦ ꯑꯗꯨꯗꯤ꯫" "ꯍꯩ, ꯌꯥꯔꯣꯏ, ꯊꯕꯛꯅꯤ ꯆꯠꯂꯤꯕꯁꯤ꯫ ꯑꯉꯥꯡ ꯂꯥꯛꯄ ꯌꯥꯕ ꯊꯕꯛ ꯅꯠꯇꯦ꯫" "ꯇꯜꯂꯤ, ꯇꯜꯂꯤ, ꯑꯩꯗꯤ ꯂꯥꯛꯀꯅꯤ ꯍꯥꯏꯁꯤꯅꯤ꯫" "ꯌꯥꯔꯣꯏ ꯍꯥꯏꯕꯁꯤꯗꯅꯦ, ꯌꯥꯝ ꯅꯤꯡꯉꯥꯏ ꯇꯧꯔꯛꯀꯅꯨ꯫ ꯊꯕꯛ ꯆꯠꯄꯗꯕꯨ ꯀꯅꯥꯅ ꯑꯉꯥꯡ ꯄꯨꯅꯒꯦ? ꯑꯩꯅ ꯍꯥꯏꯕꯁꯤꯗ ꯌꯥꯗ꯭ꯔꯕ, ꯗꯝ ꯗꯝ ꯍꯦꯛꯇ ꯐꯨꯒꯗꯕꯅꯤ ꯌꯦꯡꯉꯨ꯫" "ꯂꯥꯛꯀꯅꯣ ꯍꯥꯏꯔꯗꯤ ꯆꯥꯛ ꯊꯣꯡꯉꯝꯃꯣ, ꯑꯩ ꯆꯥꯛ ꯂꯥꯝꯃꯦ꯫" "ꯉꯁꯤꯗꯤꯅꯦ, ꯀꯅꯥ ꯀꯅꯥꯒꯤꯗꯅꯣ ꯆꯥꯔꯨꯔꯣ, ꯑꯩ ꯊꯣꯡꯕꯒ ꯅꯪꯉꯔꯣꯏ꯫" "ꯃꯤ ꯃꯌꯨꯝꯗ ꯆꯥꯕꯗꯣ ꯏꯀꯥꯏꯖꯩ꯫" "ꯍꯩ, ꯑꯉꯥꯡꯅꯕꯨ ꯏꯀꯥꯏꯕ ꯈꯪꯕ꯭ꯔꯣ? ꯁꯥꯟꯅꯕ ꯆꯠꯄ ꯁꯥꯔꯒ ꯑꯗꯨꯝ ꯆꯥꯕ ꯌꯥꯎꯁꯤꯜꯂꯨ ꯅꯪꯁꯨ꯫ ꯅꯪ ꯉꯥꯡꯅꯔꯤꯀꯥꯟꯗ ꯃꯇꯝꯒꯁꯤ ꯑꯥ ꯌꯧꯈ꯭ꯔꯦ꯫ ꯏꯃꯥ ꯆꯠꯂꯦ, ꯆꯥꯛꯇꯣ ꯅꯪ ꯊꯣꯛꯄ ꯇꯧꯔꯒ ꯆꯥꯍꯧꯔꯣ꯫ ꯏꯃꯥ ꯆꯠꯂꯦꯀꯣ꯫" ꯂꯥꯏꯖ ꯎꯄꯥꯏ ꯂꯩꯇ ꯆꯠꯈ꯭ꯔꯤꯕꯤ ꯃꯃꯥꯗ ꯌꯦꯡꯗꯨꯅ, "ꯑꯩꯈꯣꯏ ꯃꯃꯥꯁꯤ ꯐꯠꯇꯦ꯫ ꯃꯤꯒꯤꯗꯤ ꯃꯃꯥꯅ ꯆꯥꯛꯀ ꯊꯣꯡꯉ ꯏꯟꯕꯤ꯫ ꯑꯩꯈꯣꯏꯗꯤ ꯏꯟꯁꯨ ꯏꯟꯕꯤꯗꯦ, ꯊꯣꯡꯁꯨ ꯊꯣꯡꯕꯤꯗꯦ꯫ ꯍꯟꯗꯛ ꯄꯥꯕ ꯂꯥꯛꯑꯒ ꯐꯨꯍꯟꯒꯦ ꯑꯩꯈꯣꯏ ꯃꯥꯁꯦ꯫ ꯑꯩꯁꯨ ꯊꯣꯏꯕꯤ ꯍꯣꯏꯗ ꯁꯥꯟꯅꯕ ꯆꯠꯂꯒ ꯆꯥꯛ ꯆꯥꯔꯨꯔꯒꯦ꯫" ꯂꯥꯏꯖ ꯅꯣꯡꯃꯇ ꯃꯆꯥꯕꯨ ꯁꯦꯟꯅꯕ ꯇꯧꯗꯦ꯫ ꯃꯥꯒꯤ ꯍꯥꯏꯕꯨ ꯃꯀꯦ ꯁꯦꯝꯕ, ꯀꯣꯏꯆꯠ ꯆꯠꯄ, ꯋꯥꯊꯤ ꯋꯥꯔꯦꯝ ꯉꯥꯡꯕ ꯑꯁꯤꯅꯤ ꯃꯥꯒꯤ ꯊꯕꯛ ꯍꯥꯏꯕꯕꯨ꯫ ꯅꯣꯡꯃꯇ ꯅꯤꯡꯊꯤ ꯅꯨꯡꯉꯥꯏꯅ ꯌꯨꯝꯗ ꯂꯩꯕ ꯅꯠꯇꯦ꯫ ꯂꯥꯏꯖ ꯀ꯭ꯋꯥ ꯌꯣꯟꯕꯤ ꯁꯥꯟꯇꯤꯒꯤ ꯄꯣꯠꯐꯝꯗ ꯆꯪꯂꯛꯏ꯫ "ꯏꯆꯦ, ꯀ꯭ꯋꯥꯗꯣ ꯑꯍꯨꯝꯇ ꯁꯦꯝꯕꯤꯔꯛꯑꯣ꯫" "ꯂꯥꯏꯖ, ꯅꯪꯕꯨ ꯀꯗꯥꯏ ꯆꯠꯀꯦ ꯍꯥꯏꯔꯤꯅꯣ? ꯌꯥꯝꯅꯒ ꯃꯀꯦ ꯁꯦꯝꯅ ꯊꯣꯛꯂꯛꯏꯁꯤꯕꯣ?" "ꯐꯖꯕ꯭ꯔꯥ ꯏꯆꯦ ꯅꯅꯥꯎꯁꯦ?" "ꯐꯖꯩ, ꯐꯖꯩ꯫ ꯏꯅꯥꯎꯗꯒꯤ ꯍꯦꯟꯕ ꯑꯃꯠꯇ ꯂꯩꯇꯦ ꯂꯩꯀꯥꯏꯁꯤꯗ꯫ ꯄꯪꯍꯥꯏꯗ ꯍꯥꯏꯖꯤꯜꯂꯒ ꯂꯣꯏꯔꯦ꯫" "ꯑꯗꯨꯕꯨꯗꯤ ꯑꯩ ꯍꯥꯏꯔꯦꯗꯅ, ꯑꯩꯅ ꯁꯦꯠꯇꯣꯛ ꯆꯥꯊꯣꯔꯛꯂꯤꯕ ꯃꯌꯥꯝꯁꯦ꯫ ꯌꯦꯡꯉꯣ ꯏꯆꯦ, ꯇꯣꯞ ꯇꯣꯞꯄꯅꯦ ꯂꯣꯏꯅ꯫ ꯑꯗꯨꯁꯨ ꯐꯖꯕꯗ꯫" "ꯃꯥꯅꯤ, ꯃꯥꯅꯤ꯫ ꯏꯅꯥꯎꯅ ꯍꯥꯏꯕ ꯂꯣꯏꯅ ꯍꯦꯛ ꯆꯨꯝꯃꯤ꯫ ꯏꯅꯥꯎꯅ ꯐꯖꯔꯤꯕꯁꯤ ꯆꯥꯎꯊꯣꯏꯒꯤ ꯃꯄꯥꯟꯅꯅꯤ꯫ ꯆꯥꯎꯊꯣꯏꯅ ꯂꯪꯐꯩꯗ ꯊꯕꯛ ꯁꯨꯗꯨꯅ ꯅꯪꯒꯤ ꯑꯄꯥꯝ ꯑꯄꯥꯝꯕꯗ ꯂꯩꯔꯤꯅꯤ꯫ ꯁꯦ, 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 ꯅꯪꯒꯤ ꯀ꯭ꯋꯥ ꯍꯥꯏꯕꯗꯣ ꯁꯤꯗ ꯂꯩꯔꯦꯁꯦ꯫" ꯀ꯭ꯋꯥꯗꯣ ꯑꯃ ꯍꯨꯞꯆꯤꯟꯗꯨꯅ ꯀꯣꯗꯥꯡ ꯑꯗꯨ ꯑꯃꯨꯛꯇꯪ ꯑꯣꯊꯣꯛꯇꯨꯅ, "ꯅꯠꯇꯦ, ꯅꯠꯇꯦ꯫ ꯑꯩꯒꯤ ꯅꯨꯄꯥ ꯈꯛꯇꯅ ꯅꯠꯇꯦ꯫ ꯑꯩꯅ ꯐꯖꯔꯤꯕꯁꯤꯗꯤ ꯏꯃꯥ ꯄꯨꯛꯅꯨꯡꯗꯒꯤꯅꯦ꯫ ꯐꯖꯕ ꯑꯩꯉꯣꯟꯗ ꯇꯥꯡꯖꯕꯒꯤ ꯑꯩꯒꯤ ꯅꯨꯄꯥꯅ ꯂꯩꯔꯛꯄ ꯐꯤꯔꯣꯜꯁꯨ ꯐꯖꯩ ꯍꯥꯏꯔꯤꯕꯅꯤ ꯏꯆꯦꯍꯣꯏꯅ꯫ ꯑꯩꯅ ꯐꯖꯔꯝꯗ꯭ꯔꯒꯕꯨ ꯐꯤꯔꯣꯜꯁꯤꯡꯁꯤ ꯐꯖꯩ ꯍꯥꯏꯗꯨꯅ ꯀꯩꯗꯧꯗꯣꯔꯤꯒꯦ? ꯅꯠꯇ꯭ꯔꯅꯤ ꯏꯆꯦ?" "ꯆꯨꯝꯃꯝꯃꯅꯤ ꯏꯅꯥꯎꯅ ꯍꯥꯏꯔꯗꯤ꯫ ꯏꯅꯥꯎꯗꯤ ꯂꯥꯏꯅꯤꯅ꯫ ꯁꯦ ꯏꯆꯦ, ꯀ꯭ꯋꯥꯒꯤ ꯄꯩꯁꯥꯗꯣ ꯁꯤꯗ ꯂꯩꯔꯦ꯫ ꯏꯆꯦ, ꯑꯗꯨꯗꯤ ꯑꯩꯁꯨ ꯑꯃꯨꯛ ꯆꯠꯂꯨꯈꯤꯒꯦ꯫" "ꯐꯔꯦ, ꯐꯔꯦ, ꯆꯠꯊꯣꯛꯎꯔꯣ ꯅꯪꯁꯨ, ꯊꯦꯡꯈꯤꯕ ꯇꯥꯔꯦ꯫ ꯍꯥꯏꯗꯤ ꯅꯪꯒꯤ ꯊꯕꯛꯇꯣ ꯌꯥꯝꯃꯤꯗꯅ꯫" ꯆꯠꯈ꯭ꯔꯤꯕ ꯂꯥꯏꯖꯗ ꯌꯦꯡꯗꯨꯅ ꯃꯈꯥꯃꯨꯛ ꯇꯥꯅ ꯉꯥꯡꯉꯤ ꯁꯥꯟꯇꯤꯗꯣ꯫ "ꯃꯁꯤꯒꯤ ꯅꯨꯄꯤꯁꯦ ꯐꯅꯁꯨ ꯆꯠꯂꯤꯍꯦ ꯑꯣꯏꯕ꯫ ꯀꯃꯥꯏꯅ ꯇꯧꯕꯅꯣ ꯈꯪꯗꯦ꯫ ꯑꯌꯨꯛ ꯐꯪꯉꯤ ꯀꯦ ꯀꯦꯗꯅ ꯍꯦꯛꯇꯃꯛ ꯆꯠꯈꯤ꯫ ꯅꯨꯡꯊꯤꯜ ꯐꯪꯉꯤ ꯃꯀꯦ ꯇꯛ ꯇꯛꯈꯩ ꯁꯦꯝꯃꯛꯀꯅꯤ꯫ ꯐꯤꯔꯣꯜꯁꯤꯡꯁꯤꯅ ꯑꯅꯧ ꯑꯅꯧꯕ ꯁꯦꯠꯂꯅꯤ, ꯑꯗꯨꯒ ꯍꯦꯛꯇ ꯆꯠꯈꯤꯅꯤ꯫ ꯀꯗꯥꯏ ꯆꯠꯇꯣꯏꯅꯣ ꯍꯪꯂꯨꯅꯤ, ꯑꯁꯤꯗꯅꯤ ꯊꯕꯛ ꯂꯩ ꯍꯦꯛꯇꯃꯛ ꯈꯨꯝꯕ꯫ ꯃꯥꯒꯤ ꯊꯕꯛꯁꯦ ꯑꯣꯟꯊꯣꯛꯅꯗꯤ ꯂꯩꯈ꯭ꯔꯕ ꯑꯣꯏꯔꯦ꯫ ꯃꯇꯥꯡ ꯑꯗꯨꯗ ꯃꯧ ꯅꯨꯄꯤ ꯑꯃ ꯆꯪꯂꯛꯇꯨꯅ, "ꯏꯆꯦ, ꯑꯆꯥꯊꯥꯎ ꯃꯉꯥꯒꯤꯗ ꯄꯤꯔꯛꯑꯣ꯫ ꯀꯣꯕꯤ ꯁꯥꯛ ꯇꯧꯒꯦꯅ ꯊꯥꯎ ꯍꯩꯒꯦ ꯇꯧꯔꯀꯥꯟꯗ ꯌꯥꯎꯔꯝꯗꯗꯅ ꯆꯦꯜꯂꯛꯏꯅꯤ ꯑꯃꯨꯛ ꯏꯆꯦꯒꯤꯁꯤꯗ꯫" ꯄꯣꯠ ꯑꯗꯨ ꯇꯝꯅ ꯇꯝꯅ ꯁꯥꯟꯇꯤꯅ ꯋꯥ ꯍꯥꯏꯔꯛꯏ꯫ "ꯊꯔꯣ, ꯅꯈꯣꯏꯕꯨ ꯂꯥꯏꯖꯅ ꯅꯨꯃꯤꯠ ꯈꯨꯗꯤꯡꯒꯤ ꯑꯌꯨꯛ ꯅꯨꯡꯊꯤꯜ ꯈꯥꯏꯗꯈꯩ ꯆꯠꯂꯤꯁꯤꯕꯨ ꯈꯪꯕ꯭ꯔꯣ ꯅꯣꯏꯕꯣ?" "ꯈꯪꯗꯦꯗ ꯏꯆꯦ, ꯍꯪꯉꯨꯔꯁꯨ ꯊꯕꯛꯅꯦꯇ ꯍꯥꯏꯕꯅꯤ꯫ ꯑꯗꯨꯅꯦꯃꯤ ꯅꯪꯕꯨ, ꯍꯧꯖꯤꯛꯇꯁꯨ ꯀ꯭ꯋꯥ ꯂꯧꯗꯨꯅ ꯆꯠꯈ꯭ꯔꯤꯕꯗ ꯉꯥꯏꯔꯤꯕꯅꯤ꯫ ꯃꯁꯤ ꯅꯨꯄꯥꯒ ꯀꯣꯏꯔꯕ꯭ꯔꯥ ꯈꯪꯗꯦꯗ꯫" "ꯈꯪꯖ ꯂꯥꯛꯆꯗꯦꯗ ꯏꯆꯦ, ꯈꯪꯗꯅ ꯍꯦꯛꯇ ꯍꯥꯏꯔꯨꯕꯁꯨ ꯌꯥꯄꯣꯟꯇꯦ꯫ ꯕꯗꯅꯥꯝ ꯇꯧꯏꯅ ꯐꯠꯇꯅ ꯎꯈꯤꯗꯧꯔꯤꯕꯅꯤ꯫ ꯑꯗꯨꯅ ꯏꯃꯤꯠꯅ ꯏꯈꯣꯡꯅ ꯎꯔꯒ ꯋꯥ ꯉꯥꯡꯕ ꯑꯁꯤꯅ ꯐꯔꯦꯗ꯫ ꯍꯧꯖꯤꯛ ꯃꯇꯝꯁꯦ ꯋꯥ ꯉꯥꯡꯕ ꯌꯥꯝ ꯂꯨꯔꯦ꯫" "ꯍꯣꯏꯅꯦ, ꯅꯪꯅ ꯍꯥꯏꯔꯤꯁꯤꯁꯨ ꯆꯨꯝꯗꯕ ꯅꯠꯇꯦ꯫ ꯑꯗꯣ ꯃꯥꯒꯤ ꯃꯑꯣꯡꯁꯤꯗꯗꯤ ꯆꯤꯡꯅꯕ ꯏꯆꯦꯅꯗꯤ꯫ ꯃꯥꯅ ꯃꯁꯤꯗ ꯃꯀꯦ ꯁꯦꯝ ꯁꯦꯝꯗꯅ ꯀꯣꯏꯆꯠ ꯆꯠꯇꯅ ꯂꯩꯔꯦ꯫ ꯑꯉꯥꯡꯗꯨꯅ ꯑꯩꯈꯣꯏꯗ ꯂꯩꯍꯧꯔꯤ꯫ ꯆꯥꯛꯀ ꯑꯩꯈꯣꯏꯗ ꯆꯥꯗꯣꯏꯅꯦꯁꯨ ꯃꯤꯀꯨꯞ ꯀꯥꯡꯗꯦ ꯍꯥꯏꯔꯤꯕ꯫ ꯑꯩꯅ ꯍꯥꯏꯗꯤ ꯃꯥꯅ ꯐꯅ ꯆꯠꯅꯤꯡꯕ ꯀꯣꯏꯅꯤꯡꯕ ꯂꯩꯔꯁꯨ ꯑꯉꯥꯡꯁꯤꯒꯤ ꯆꯥꯛ ꯊꯣꯡꯉꯝꯕ ꯌꯥꯏ ꯍꯥꯏꯕꯅꯤꯗ꯫ ꯆꯥꯛꯈꯣꯝ ꯑꯃꯅꯤ ꯊꯣꯡꯕꯗꯕꯨ ꯀꯌꯥꯝ ꯀꯨꯏꯅꯤꯒꯦ? ꯀꯔꯤꯅꯣꯅꯦꯍꯦ? ꯂꯥꯏꯖꯗꯨꯕꯨ ꯆꯥꯛ ꯊꯣꯡꯉꯝꯗ꯭ꯔꯕꯣ ꯃꯆꯥꯒꯤ?" "ꯊꯣꯡꯉꯝꯗꯦ, ꯊꯣꯡꯉꯝꯗꯦ꯫ ꯆꯟꯕꯤꯅ ꯆꯥꯛ ꯊꯣꯡꯉꯝꯃꯣ ꯍꯥꯏꯕꯗ ꯀꯅꯥꯅꯣꯝꯗꯒꯤ ꯁꯥꯟꯅꯕ ꯆꯠꯄ ꯁꯥꯔꯒ ꯆꯥꯎ ꯍꯥꯏꯔꯝꯃꯤ ꯏꯆꯦ꯫ ꯑꯉꯥꯡꯗꯨꯅꯗꯤ ꯈꯪꯗꯕꯅꯤꯅ ꯁꯤꯠ ꯅꯥꯟꯅ ꯃꯃꯥꯅ ꯍꯥꯏꯕꯗꯣ ꯍꯦꯛ ꯇꯝꯃꯦꯗꯣ꯫ ꯀꯌꯥꯗ ꯉꯝꯃꯤꯅꯣ ꯌꯦꯡꯉꯨꯅꯦ ꯃꯁꯤ꯫ ꯂꯩꯀꯥꯏ ꯋꯥꯊꯣꯛ ꯑꯣꯏꯍꯟꯗꯧꯔꯤ꯫ ꯆꯥꯎꯊꯣꯏꯗ ꯑꯃꯨꯛꯇ ꯍꯥꯏꯍꯧꯗ꯭ꯔꯕꯗꯤꯅꯦ, ꯇꯨꯡꯗ ꯑꯀꯥꯏꯕ ꯌꯥꯝ ꯂꯥꯛꯀꯅꯤ ꯃꯥꯒꯤ ꯃꯑꯣꯡꯁꯤꯗꯤ꯫ ꯑꯩꯗꯤ ꯍꯥꯏꯖꯔꯣꯏꯗ ꯏꯆꯦ꯫ ꯃꯤꯒꯤ ꯏꯃꯨꯡꯗ ꯈꯨꯠ ꯊꯤꯡꯖꯤꯜꯂꯛꯑꯦ ꯍꯥꯏꯗꯅ ꯑꯃꯨꯛ ꯐꯠꯇꯕ ꯇꯥꯗꯧꯔꯤꯕꯅꯤ꯫ ꯍꯧꯖꯤꯛꯇꯤ ꯑꯩꯒꯤ ꯇꯧꯐꯝ ꯊꯣꯛꯄ ꯇꯧꯔꯒ ꯁꯤꯕ ꯉꯥꯏꯕꯁꯤꯅ ꯑꯁꯤꯅ ꯃꯐꯔꯦ꯫ ꯏꯆꯦ, ꯁꯦ, ꯑꯩꯒꯤꯗꯣ ꯁꯤꯗ ꯂꯩꯔꯦ꯫ ꯑꯩꯁꯨ ꯑꯃꯨꯛ ꯆꯠꯂꯒꯦ꯫ ꯏꯆꯥꯁꯤꯡꯗꯣ ꯆꯥꯛ ꯂꯥꯝꯃꯦꯅ ꯀꯞꯄꯋꯣ ꯂꯥꯎꯕꯋꯣ ꯑꯃꯨꯛ ꯇꯧꯗꯅ ꯂꯩꯔꯝꯃꯅꯤ꯫" "ꯐꯔꯦ, ꯐꯔꯦ, ꯆꯠꯂꯣ, ꯆꯠꯂꯣ ꯅꯪꯁꯨ꯫" ꯑꯁꯣꯝꯗꯅ ꯂꯥꯏꯖ ꯁꯨꯝ ꯂꯥꯛꯄꯅ ꯁꯦꯟꯖꯥꯎ ꯄꯥꯏꯕꯤ ꯊꯕꯥꯍꯣꯏꯒꯤ ꯌꯨꯝꯗ ꯆꯪꯂꯛꯏ꯫ "ꯌꯨꯝꯁꯤꯕꯨ ꯀꯅꯥ ꯀꯅꯥ ꯂꯩꯕꯤꯒꯦ? ꯃꯤ ꯂꯥꯛꯏꯌꯦ, ꯑꯃꯨꯛꯇ ꯊꯣꯛꯄꯤꯔꯛꯎꯕ꯫ ꯏꯆꯦ, ꯏꯆꯦ ꯊꯕꯥ!" "ꯍꯩꯃꯥ, ꯂꯥꯏꯖ, ꯅꯪ ꯂꯥꯛꯏꯔꯣ? ꯀꯥꯈꯠꯂꯣ, ꯀꯥꯈꯠꯂꯣ ꯃꯥꯡꯒꯣꯜꯁꯤꯗ꯫" "ꯍꯣꯏ ꯏꯆꯦ, ꯁꯦ, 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 ꯐꯤꯗꯥꯁꯤꯗ ꯐꯝꯃꯨꯁꯦ꯫ ꯅꯪꯕꯨ ꯀꯩ ꯂꯩꯔꯒꯦ ꯑꯩꯈꯣꯏꯗꯒ ꯂꯥꯛꯏꯁꯤꯕꯣ?" "ꯏꯆꯦ, ꯑꯩꯁꯦ ꯃꯊꯥ ꯌꯥꯝ ꯁꯥꯔꯕ ꯍꯧꯖꯤꯛꯁꯦ꯫ ꯑꯗꯨꯗ ꯏꯆꯦꯒ ꯑꯃꯨꯛꯇ ꯇꯥꯟꯅꯒꯦꯅ ꯂꯥꯛꯏꯅꯦ꯫" "ꯇꯥꯟꯅꯁꯤ, ꯇꯥꯟꯅꯁꯤ꯫ ꯑꯗꯣ ꯍꯧꯖꯤꯛꯄꯨ ꯀꯩꯗꯧꯁꯦ ꯍꯥꯏꯔꯤꯕꯅꯣ? ꯁꯦꯜ ꯄꯨꯒꯦ ꯍꯥꯏꯔꯥ, ꯁꯅꯥ ꯊꯝꯒꯦ ꯍꯥꯏꯔꯣ? ꯑꯄꯥꯝꯕꯇ ꯍꯥꯏꯌꯨ꯫" "ꯏꯆꯦ, ꯁꯦꯜꯕꯨꯗꯤ ꯄꯨꯔꯅꯤꯅꯦ꯫ ꯑꯗꯣ ꯏꯆꯦꯅ ꯅꯅꯥꯎꯒꯤ ꯁꯦꯜ ꯊꯣꯛꯄ ꯊꯕꯛ ꯑꯃꯠꯇ ꯊꯤꯕꯤꯌꯨꯗꯅ꯫ ꯋꯥꯁꯨ ꯋꯥꯗꯕꯤ, ꯁꯦꯜꯁꯨ ꯃꯌꯥꯝ ꯃꯌꯥꯝ ꯐꯪꯕ꯫ ꯑꯗꯨꯒꯨꯝꯕ ꯊꯕꯛꯀꯗꯤ ꯂꯩꯇ꯭ꯔꯥꯕ ꯏꯆꯦ?" "ꯀꯩꯗꯧꯕꯒꯤ ꯂꯩꯇꯅꯤꯒꯦ? ꯂꯩ, ꯌꯥꯝꯅ ꯂꯩ꯫" "ꯂꯩꯌꯦ꯫ ꯁꯦ, ꯏꯆꯦ, ꯍꯥꯏꯔꯣꯕ, ꯀꯩ ꯊꯕꯛꯅꯣ? ꯅꯅꯥꯎ ꯈꯪꯅꯤꯡꯕꯅ ꯌꯥꯗ꯭ꯔꯦꯕ꯫" "ꯑꯣ, ꯊꯕꯛ ꯑꯕꯨꯅꯦ, ꯑꯇꯩ ꯀꯔꯤꯝꯇ ꯅꯠꯇꯦꯁꯦ꯫ ꯅꯨꯄꯥ ꯀꯣꯏꯕꯁꯤꯃꯨꯛ ꯁꯦꯜ ꯐꯪꯕ ꯑꯅꯤ ꯁꯨꯗꯦ꯫ ꯍꯛꯆꯥꯡꯁꯨ ꯋꯥꯗꯕ, ꯁꯦꯜꯁꯨ ꯈꯖꯤꯛ ꯈꯔꯛ ꯅꯠꯇꯦ ꯐꯪꯗꯣꯏꯁꯦ꯫" "ꯑꯁ, ꯏꯆꯦ, ꯑꯗꯨꯗꯤ ꯇꯜꯂꯤꯗ꯫ ꯃꯧ ꯑꯩꯅ ꯅꯨꯄꯥ ꯀꯃꯥꯏꯅ ꯀꯣꯏꯗꯣꯏꯅꯣ?" "ꯀꯩꯅꯣ, ꯃꯧ ꯑꯣꯏꯔ ꯀꯩꯗꯧꯏ ꯍꯥꯏꯒꯦ? ꯃꯧꯁꯨ ꯅꯨꯄꯤꯅꯤ, ꯂꯩꯁꯥꯕꯤꯁꯨ ꯅꯨꯄꯤꯅꯤ꯫ ꯆꯞ ꯃꯥꯟꯅꯩ ꯀꯩꯅꯣ꯫" "ꯏꯃꯨꯡ ꯃꯅꯨꯡ ꯂꯩꯀꯥꯏꯅ ꯈꯪꯂꯒ ꯀꯃꯥꯏꯅ ꯇꯧꯕ?" "ꯀꯔꯤꯅꯣ ꯃꯤꯂꯥꯏꯖ ꯅꯪꯕꯣ? ꯅꯪꯅ ꯉꯥꯡꯉꯤꯗꯣ ꯇꯥꯕ ꯌꯥꯗꯦ ꯍꯥꯏꯕꯅꯤꯗ꯫ ꯅꯪꯕꯨ ꯅꯨꯄꯥ ꯀꯣꯏꯔꯦ ꯍꯥꯏꯗꯅ ꯂꯝꯕꯤ ꯁꯣꯔꯣꯛꯇ ꯀꯣꯏꯂꯥꯎ ꯀꯣꯏꯂꯥꯎ ꯂꯥꯎꯒꯦ ꯍꯥꯏꯔꯕ? ꯈꯪꯗꯅꯕ ꯍꯣꯠꯅꯔꯗꯤ ꯀꯅꯥꯝꯇ ꯈꯪꯉꯣꯏ꯫ ꯅꯊꯧꯅꯥ ꯂꯩꯌꯨꯅꯦ꯫ ꯁꯦ, ꯀꯣꯛꯁꯤꯅ, ꯀꯣꯛꯁꯤꯅ ꯇꯥꯟꯗꯧꯔꯤꯕ ꯁꯦꯜꯁꯦ꯫ ꯅꯪꯁꯦ ꯁꯦꯜ ꯄꯥꯏꯅꯕ ꯂꯝꯕꯤ ꯇꯥꯁꯨ ꯂꯧꯗꯦꯗ꯫ ꯑꯗꯨꯒ ꯂꯩꯀꯥꯏ ꯃꯤꯅ ꯈꯪꯂꯁꯨ ꯃꯋꯥ ꯂꯧꯔꯨꯅꯨ꯫ ꯅꯪꯒꯤ ꯑꯋꯥꯕꯗ ꯃꯣꯏꯅ ꯀꯔꯤ ꯃꯇꯦꯡ ꯄꯥꯡꯒꯦ? ꯃꯣꯏꯅ ꯅꯪꯒꯤ ꯀꯔꯤ ꯇꯧꯗꯅ ꯃꯣꯏꯅ ꯉꯥꯡꯕ ꯂꯧꯗꯧꯔꯤꯒꯦ? ꯍꯧꯖꯤꯛꯇꯤ ꯏꯁꯥꯒꯤ ꯍꯣꯠꯅꯕ, ꯃꯤꯅ ꯉꯥꯡꯕ ꯇꯥꯔꯕꯗꯤ ꯀꯔꯤꯝꯇ ꯀꯥꯟꯅꯔꯣꯏ꯫ ꯃꯤ ꯃꯌꯥꯝ ꯑꯁꯤꯅ ꯑꯃꯅ ꯑꯃ ꯉꯥꯡꯅꯤ, ꯑꯃꯅ ꯑꯃꯃꯨꯛ ꯉꯥꯡꯅꯤ꯫ ꯃꯁꯤ ꯃꯌꯥꯝꯁꯤ ꯇꯥꯔꯒ ꯂꯩꯔꯕꯗꯤ ꯑꯐꯕ ꯑꯆꯨꯝꯕ ꯍꯥꯏꯕꯗꯣ ꯑꯃꯠꯇ ꯂꯩꯔꯣꯏ꯫ ꯇꯧꯒꯦꯅ ꯈꯜꯂꯕ ꯁꯠ ꯁꯠ ꯍꯦꯛꯇ ꯇꯧꯒꯗꯕ꯫ ꯃꯤꯋꯥ ꯉꯥꯡꯕ ꯂꯧꯕ ꯌꯥꯗꯦ꯫ ꯈꯪꯉꯦꯗꯅ ꯏꯆꯦꯅ ꯍꯥꯏꯔꯤꯁꯦ?" "ꯍꯣꯏ, ꯇꯥꯔꯦ ꯒ꯭ꯌꯥꯟꯕꯨꯗꯤ꯫ ꯑꯗꯨ ꯏꯆꯦ, ꯅꯨꯄꯥꯗꯤ ꯑꯃꯠꯇꯁꯨ ꯂꯩꯇꯦ ꯀꯣꯏꯗꯣꯏꯁꯦ꯫" "ꯅꯨꯄꯥꯒꯤꯗꯤ ꯅꯆꯦ ꯑꯩꯅꯅꯦ ꯈꯨꯀꯥꯞꯄꯤꯁꯦ, ꯁꯦ, ꯁꯨꯃꯥꯏꯅ ꯑꯃꯨꯛꯇꯪ ꯇꯦꯛ ꯀꯥꯞꯄꯗꯅꯦ, ꯅꯅꯥꯛꯁꯤꯗ ꯅꯨꯡ ꯂꯩꯇꯨꯝ ꯇꯥꯕꯒꯨꯝ ꯇꯥꯗꯧꯔꯤꯕ꯫" "ꯑꯁ, ꯏꯆꯦꯁꯤꯗꯤ ꯍꯧꯖꯤꯛ ꯊꯣꯛꯑꯕꯗꯧꯅ ꯍꯦꯛ ꯇꯧꯋꯦ꯫" "ꯅꯪꯀꯣ, ꯁꯦꯜ ꯄꯥꯏꯅꯤꯡꯂꯗꯤ ꯅꯆꯦ ꯑꯩꯅ ꯍꯥꯏꯔꯤꯁꯤ ꯂꯧ꯫ ꯅꯆꯦ ꯑꯩꯅ ꯇꯥꯛꯄ ꯂꯧꯕꯗꯒꯤꯅꯦ ꯁꯦꯜ ꯄꯥꯏꯕ ꯀꯌꯥ ꯑꯃ ꯌꯥꯎꯈ꯭ꯔꯕꯅꯤ꯫ ꯑꯩꯅ ꯇꯥꯛꯂꯤꯕꯁꯦ ꯅꯣꯏꯒꯤ ꯐꯅꯕꯅꯤꯅꯦ ꯏꯕꯦꯝꯃ꯫" "ꯍꯣꯏ ꯏꯆꯦ, ꯑꯩꯁꯨ ꯌꯥꯔꯒꯦ, ꯁꯦꯜꯕꯨ ꯄꯥꯏꯅꯤ ꯍꯥꯏꯔꯗꯤ꯫" ꯐꯔꯦꯅꯦ ꯑꯗꯨꯗꯤ, ꯉꯁꯤꯁꯦ ꯅꯤꯡꯊꯧꯀꯥꯕꯅꯤꯗꯅ꯫ ꯁꯒꯣꯜꯁꯦꯟ ꯅꯨꯃꯤꯠꯇ ꯈꯨꯜꯒꯤ ꯄꯨꯈ꯭ꯔꯤꯗ ꯂꯩꯔꯝꯃꯣ꯫ ꯅꯨꯡꯁꯥ ꯈꯔ ꯅꯦꯝꯊꯔꯛꯄꯒꯤꯗ ꯑꯩ ꯍꯦꯛꯇ ꯅꯨꯄꯥꯗꯨ ꯄꯨꯔꯒ ꯂꯥꯛꯂꯒꯦ꯫ ꯍꯣꯏ ꯏꯆꯦ, ꯑꯗꯨꯗꯤ ꯅꯅꯥꯎꯁꯨ ꯑꯃꯨꯛ ꯆꯠꯂꯒꯦ꯫ ꯍꯧꯖꯤꯛꯀꯤꯗꯤ ꯂꯨꯄꯥ 500ꯇꯪ ꯄꯨꯈ꯭ꯔꯒꯦ ꯏꯆꯦꯗꯒꯤ꯫ ꯅꯅꯥꯎ ꯅꯨꯄꯥ ꯂꯥꯛꯑꯒ ꯁꯠ ꯑꯃꯨꯛ ꯁꯤꯡꯉꯛꯀꯦ꯫ ꯑꯗꯨꯗꯤ ꯑꯩ ꯁꯦꯜ ꯂꯧꯊꯣꯛꯈꯤꯒꯦ꯫ ꯉꯥꯏꯍꯥꯛ ꯐꯝꯃꯝꯃꯨꯀꯣ ꯅꯪ꯫ ꯑꯁꯨꯝꯅ ꯅꯨꯃꯤꯠ ꯑꯗꯨꯁꯨ ꯑꯗꯨꯃꯛ ꯍꯧꯈ꯭ꯔꯦ꯫ ꯃꯊꯪ ꯅꯨꯃꯤꯠꯀꯤ ꯑꯌꯨꯛꯅꯤ꯫ ꯂꯥꯏꯖ ꯊꯦꯡꯅꯈꯩ ꯍꯧꯒꯠꯇꯨꯅ ꯃꯄꯥꯟꯗ ꯊꯣꯛꯂꯛꯏ꯫ ꯃꯗꯨꯒꯤ ꯑꯉꯥꯡꯗꯨꯅ ꯀꯥꯏ ꯆꯠꯈ꯭ꯔꯕꯅꯣ ꯈꯪꯗꯦ꯫ ꯂꯩꯇꯦꯅꯦ ꯁꯦ꯫ ꯍꯨꯏꯒ ꯆꯞ ꯍꯦꯛ ꯃꯥꯟꯅꯩꯕ ꯃꯁꯤ ꯑꯉꯥꯡꯁꯦ꯫ ꯌꯨꯝꯒꯤ ꯃꯈꯥꯗ ꯉꯥꯏꯍꯥꯛ ꯐꯥꯎ ꯂꯩꯇꯦ ꯍꯥꯏꯕꯅꯤꯗ꯫ ꯋꯥꯍꯩ ꯑꯁꯤꯒ ꯂꯣꯏꯅꯅ ꯃꯥꯡꯒꯣꯜꯗꯒꯤ ꯈꯣꯟ ꯑꯆꯧꯕꯤ ꯊꯥꯗꯅ ꯃꯆꯥꯅꯨꯄꯤꯕꯨ ꯂꯥꯛ ꯂꯥꯛꯇꯅ ꯀꯧꯔꯛꯏ꯫ "ꯍꯩ ꯆꯟꯕꯤ! ꯆꯟꯕꯤ!" ꯆꯟꯕꯤ ꯆꯦꯜꯂꯛꯇꯨꯅ ꯆꯨꯔꯤꯈꯥꯗꯨꯗ ꯂꯦꯞꯇꯨꯅ ꯂꯩ꯫ ꯃꯃꯥꯗ ꯑꯃꯨꯛ ꯑꯃꯨꯛꯁꯨ ꯀꯤꯊꯤꯛ ꯀꯤꯔꯨꯝ ꯇꯧꯅ ꯌꯦꯡꯖꯩ꯫ ꯂꯥꯏꯖ ꯃꯈꯥꯗ ꯀꯨꯝꯊꯔꯛꯏ꯫ "ꯅꯪ ꯀꯗꯥꯏ ꯆꯠꯂꯨꯒꯦ? ꯍꯥ? ꯀꯥꯏ ꯆꯠꯂꯨꯒꯦꯕ? ꯑꯩꯅ ꯉꯁꯥꯏꯗꯒꯤ ꯀꯧꯔꯤꯁꯦ ꯇꯥꯗ꯭ꯔꯕꯕ ꯅꯅꯥꯗꯣ? ꯅꯅꯥꯗꯣ ꯁꯦꯒꯥꯏꯌꯨ ꯍꯥꯏꯕ꯭ꯔꯣ? ꯅꯣꯡꯉꯥꯜꯂꯛꯄꯒꯤ ꯃꯤꯒꯤ ꯃꯌꯨꯝꯗ ꯆꯠꯅꯕ ꯅꯈꯣꯡꯗꯣ ꯊꯥꯡꯒꯠꯇꯅ ꯂꯩꯅꯦ꯫ ꯀꯥꯏꯗ ꯆꯠꯂꯨꯒꯦꯕ ꯑꯌꯨꯛꯁꯤꯗ?" "ꯊꯣꯏꯕꯤ ꯍꯣꯏꯗ ꯇꯟ ꯆꯥꯕ ꯆꯠꯂꯨꯕꯅꯦ꯫" "ꯃꯤꯅ ꯄꯤꯖꯅꯤꯡꯉꯝꯅꯤ ꯄꯤꯖꯅꯤꯡꯉꯝꯃꯣꯏꯁꯨ ꯈꯪꯗꯅ ꯆꯥꯕ ꯆꯠꯂꯤꯕ ꯅꯃꯥꯏꯗꯤ ꯏꯀꯥꯏꯗꯕ꯭ꯔꯣ ꯅꯪꯕꯣ?" "ꯆꯥꯛ ꯂꯥꯝꯂꯛꯄꯩ ꯆꯠꯄꯅꯦ꯫ ꯃꯃꯥꯗ ꯍꯥꯏꯔꯁꯨ ꯇꯨꯝꯃꯒ ꯂꯩꯔꯦ ꯅꯠꯇ꯭ꯔꯥ? ꯃꯤ ꯑꯩꯒꯤ ꯄꯨꯛꯁꯤꯗꯤ ꯍꯦꯛꯇ ꯈꯣꯡꯉꯛꯏ꯫" "ꯌꯥꯔꯦ ꯄꯨꯛꯈꯣꯡꯕꯤ, ꯅꯪꯒꯤ ꯅꯕꯨꯛꯇꯣ ꯈꯣꯡꯗꯅꯇ ꯂꯩꯔꯗꯕꯅꯤ꯫ ꯀꯩꯅꯣꯝ ꯇꯧꯕ ꯌꯥꯗꯦ, ꯄꯨꯛ ꯈꯣꯡꯉꯦ ꯁꯤꯅ ꯑꯃꯨꯛꯇꯣꯏꯕ꯫ ꯆꯠꯂꯣ, ꯅꯃꯥꯕꯣꯛ ꯁꯥꯟꯇꯤ ꯍꯣꯏꯗꯒꯤ ꯀ꯭ꯋꯥ ꯑꯅꯤꯇ ꯂꯩꯔꯨꯁꯣ꯫ ꯅꯪꯅ ꯆꯥꯅꯤꯡꯕ ꯑꯃꯒ ꯍꯦꯛ ꯂꯧꯔꯣ꯫" "ꯁꯦꯜꯗꯤ ꯀꯗꯥꯏ?" "ꯅꯄꯥ ꯂꯥꯛꯑꯒ ꯄꯤꯒꯦ ꯍꯥꯏꯔꯝꯃꯣ꯫" "ꯍꯣꯏ꯫" ꯆꯟꯕꯤ ꯆꯦꯜꯂꯛꯇꯨꯅ ꯁꯥꯟꯇꯤꯒꯤ ꯄꯣꯠꯐꯝ ꯑꯗꯨꯗ ꯂꯦꯞꯇꯨꯅ, "ꯃꯥꯕꯣꯛ, ꯃꯃꯥꯅ ꯀ꯭ꯋꯥ ꯑꯅꯤ ꯄꯤꯔꯛꯑꯣ ꯍꯥꯏꯌꯦ, ꯑꯗꯨꯒ ꯑꯩꯒꯤ ꯆꯤꯅꯤ ꯍꯩꯉꯥꯟꯁꯦ ꯑꯃꯒ ꯂꯧꯒꯦ꯫" "ꯄꯤꯒꯦ, ꯄꯤꯒꯦ꯫ ꯑꯗꯣ ꯅꯈꯣꯏ ꯃꯥꯕꯨ ꯆꯥꯛ ꯊꯣꯡꯍꯧꯔꯕ꯭ꯔꯣ?" "ꯊꯣꯡꯍꯧꯗꯦꯗ, ꯇꯨꯝꯕ ꯍꯧꯒꯠꯄꯗ ꯉꯥꯏꯍꯧꯔꯤ꯫" "ꯀꯔꯤ? ꯇꯨꯝꯕ ꯍꯧꯒꯠꯇ ꯉꯥꯏꯍꯧꯔꯤꯕ? ꯅꯨꯃꯤꯠꯅ ꯋꯥꯇꯣꯟ ꯌꯧꯔꯕ ꯀꯥꯟꯁꯤꯗ? ꯆꯟꯕꯤ, ꯅꯪꯕꯨ ꯅꯈꯣꯏ ꯃꯥꯅꯒ ꯏꯔꯨꯒ ꯂꯨꯕꯤꯗꯕ꯭ꯔꯣ? ꯅꯁꯥ ꯅꯎꯗꯣ ꯌꯥꯝꯅ ꯃꯣꯠꯂꯤꯅꯦ꯫ ꯏꯔꯨꯒ ꯈꯔ ꯈꯔ ꯂꯨꯊꯣꯛꯄꯤꯌꯨ ꯍꯥꯏꯌꯨꯅꯦ꯫ ꯐꯤꯔꯣꯜꯒꯗꯣ ꯑꯃꯨꯛꯇ ꯁꯨꯗꯣꯛꯍꯜꯂꯨ꯫ ꯃꯣꯠꯄꯁꯦ ꯅꯥꯕꯅꯤꯀꯣ ꯆꯟꯕꯤ꯫" "ꯍꯣꯏ, ꯍꯧꯖꯤꯛ ꯍꯥꯏꯒꯦ ꯏꯃꯥꯗ꯫ ꯁꯦ ꯁꯦ, ꯅꯪꯒꯤ ꯆꯤꯅꯤ ꯍꯩꯉꯥꯟꯒ ꯀ꯭ꯋꯥꯒꯗꯣ꯫ ꯑꯗꯣ ꯁꯦꯜꯗꯤ ꯀꯗꯥꯏ?" ꯁꯦꯜꯗꯤ ꯄꯥꯕ ꯂꯥꯛꯑꯒ ꯄꯤꯒꯦ ꯍꯥꯏꯕꯅꯤ ꯏꯃꯥꯅ꯫" "ꯍꯣꯏ, ꯌꯥꯔꯦ, ꯌꯥꯔꯦ, ꯆꯠꯂꯣ꯫" ꯂꯥꯏꯖ ꯃꯥꯡꯒꯣꯜ ꯑꯗꯨꯗ ꯐꯝꯗꯨꯅ ꯅꯨꯡꯁꯥ ꯑꯗꯨ ꯌꯥꯏꯗꯨꯅ ꯂꯩ꯫ ꯃꯀꯣꯛ ꯃꯎ ꯏꯐꯥ ꯐꯥꯈꯩ꯫ "ꯂꯥꯛꯇꯦꯅꯦ ꯃꯁꯤ ꯑꯉꯥꯡꯁꯦ꯫ ꯀ꯭ꯋꯥꯁꯦ ꯆꯥꯅꯤꯡꯕꯅ ꯆꯤꯟꯁꯦ ꯃꯔꯦꯡ ꯃꯔꯦꯡ ꯆꯠꯂꯦ ꯍꯥꯏꯕꯅꯤꯗ ꯑꯩꯕꯨ꯫" ꯇꯥꯟꯖꯥꯗꯨꯗ ꯆꯟꯕꯤꯁꯨ ꯂꯥꯛꯏ꯫ ꯃꯃꯥꯗ ꯀ꯭ꯋꯥꯗꯨ ꯄꯤ꯫ "ꯁꯦ, ꯅꯪꯒꯤ ꯀ꯭ꯋꯥ꯫" "ꯊꯨꯅ ꯂꯥꯛꯄ ꯀꯩꯗꯧꯒꯦ? ꯆꯠꯈꯤ ꯆꯠꯈꯤꯕ ꯍꯜꯂꯛꯑꯣꯏꯕ꯫" ꯂꯥꯏꯖ ꯀ꯭ꯋꯥꯗꯨ ꯃꯆꯥꯗꯒꯤ ꯂꯧꯗꯨꯅ ꯃꯆꯤꯟꯗꯨꯗ ꯑꯃ ꯍꯨꯞꯆꯤꯜꯂꯤ꯫ ꯆꯤꯟꯒ ꯁꯦꯡꯗꯈꯩ꯫ "ꯏꯃꯥ, ꯉꯁꯤꯗꯤ ꯏꯔꯨꯖꯕꯤꯌꯣ, ꯑꯗꯨꯒ ꯐꯤꯔꯣꯜꯁꯨ ꯁꯨꯗꯣꯛꯄꯤꯌꯨꯀꯣ꯫ ꯑꯩꯁꯦ ꯏꯃꯥꯕꯣꯛꯅ ꯌꯥꯝ ꯃꯣꯠꯂꯦ ꯍꯥꯏꯕ꯫" "ꯀꯔꯤ? ꯃꯥꯅ ꯏꯆꯥꯗ ꯃꯣꯠꯂꯤ ꯍꯥꯏꯕ? ꯃꯥꯗꯤ ꯀꯌꯥꯝ ꯅꯥꯟꯗꯅꯅꯣ? ꯑꯉꯥꯡ ꯍꯥꯏꯕꯁꯤꯗꯤ ꯃꯣꯠꯅ ꯂꯩꯕꯅ ꯄꯛꯆꯩꯁꯦ ꯃꯥ ꯈꯪꯗ꯭ꯔꯕ ꯃꯥꯜꯂꯤꯅꯦ꯫ ꯅꯥꯜꯂꯒ ꯂꯩꯁꯥꯕꯤ ꯁꯥꯅꯕ ꯄꯣꯠꯅꯤ꯫ ꯑꯉꯥꯡꯁꯦ ꯃꯣꯏꯅ ꯂꯩꯁꯥꯕꯤ ꯊꯨꯅ ꯐꯥꯍꯟꯒꯦ ꯈꯜꯂꯤꯕ ꯃꯥꯜꯂꯤꯅꯦ꯫" "ꯏꯃꯥ, ꯊꯣꯏꯕꯤꯗꯤ ꯁꯤꯠ ꯅꯥꯜꯂꯦ꯫ ꯃꯣꯏ ꯃꯃꯥꯅ ꯑꯗꯨꯝ ꯏꯁꯤꯡ ꯑꯁꯥꯕ ꯇꯧꯔꯒ ꯏꯔꯨ ꯂꯨꯖꯕꯤ꯫ ꯑꯗꯨ ꯂꯩꯁꯥꯕꯤ ꯐꯥꯅꯤꯡꯕꯒꯤꯔꯣ?" "ꯃꯥꯅꯤ, ꯃꯥꯅꯤ, ꯂꯩꯁꯥꯕꯤ ꯐꯥꯅꯤꯡꯕꯒꯤꯅꯤ꯫ ꯏꯆꯥꯗꯤ ꯃꯣꯏꯗꯧꯅ ꯇꯧꯕ ꯌꯥꯗꯦꯀꯣ꯫ ꯏꯃꯥꯅ ꯍꯥꯏꯕ ꯂꯧꯒꯗꯕꯅꯤ꯫" "ꯍꯣꯏ, ꯏꯃꯥ꯫ ꯑꯗꯣ ꯑꯩꯈꯣꯏ ꯀꯩ ꯏꯟꯖꯥꯡ ꯊꯣꯡꯗꯣꯏꯅꯣ?" "ꯊꯣꯡꯉꯔꯣꯏ ꯉꯁꯤꯗꯤ꯫ ꯅꯕꯣꯛꯈꯣꯏꯗ ꯆꯠꯇꯣꯏꯅꯤ꯫" "ꯀꯩꯗꯧ ꯆꯠꯇꯣꯏꯕ ꯕꯨꯕꯣꯛꯈꯣꯏꯗꯗꯤ?" "ꯌꯦꯟ ꯆꯥꯕ ꯆꯠꯇꯣꯏꯕ꯫" "ꯑꯗꯨꯗꯤ ꯑꯩꯁꯨ ꯂꯥꯛꯀꯦꯀꯣ꯫" "ꯆꯠꯇꯣꯏꯅꯤ, ꯆꯠꯇꯣꯏꯅꯤ ꯑꯩꯒ꯫" ꯉꯥꯏꯍꯥꯛ ꯂꯩꯔ ꯃꯇꯨꯡ ꯂꯥꯏꯖ ꯆꯟꯕꯤ ꯄꯨꯗꯨꯅ ꯃꯄꯥꯝꯂꯣꯝꯗ ꯂꯥꯛꯂꯝꯃꯤ꯫ ꯂꯥꯏꯖꯒꯤ ꯑꯄꯣꯛꯄꯤ ꯊꯔꯣ ꯃꯆꯥ ꯎꯕꯗ ꯍꯔꯥꯎ ꯍꯔꯥꯎ ꯀꯧꯁꯤꯜꯂꯤ꯫ "ꯍꯩꯃꯥ, ꯏꯆꯥꯒ ꯏꯁꯨꯒ ꯂꯥꯛꯂꯤꯗꯅ꯫ ꯆꯪꯉꯣ, ꯆꯪꯉꯣ꯫ ꯏꯃꯥ ꯍꯔꯥꯎꯔꯤ ꯉꯁꯤꯗꯤ ꯏꯆꯥꯒ ꯏꯁꯨꯒ ꯎꯕꯁꯦ꯫" "ꯏꯃꯥ, ꯉꯁꯤꯗꯤ ꯌꯦꯟ ꯆꯥꯁꯤꯀꯣ꯫ ꯂꯩꯒꯁꯦ ꯇꯨ ꯂꯣꯏꯅ ꯍꯧꯗꯧꯔꯤ, ꯑꯍꯥꯎꯕ ꯆꯥꯃꯟꯗꯗꯅ꯫ ꯉꯁꯤꯗꯤ ꯍꯦꯛꯇ ꯄꯦꯟꯅ ꯆꯥꯊꯔꯨꯔꯒꯦꯅ ꯏꯃꯥꯒꯤ ꯅꯥꯛꯇ ꯂꯥꯛꯂꯤꯕꯅꯤ꯫" "ꯆꯥꯁꯤ, ꯆꯥꯁꯤ꯫ ꯏꯃꯥꯅꯅꯦ ꯅꯞ ꯅꯞ ꯂꯥꯎꯅ ꯊꯣꯡꯒꯦ꯫ ꯄꯦꯟꯗ꯭ꯔꯤꯈꯩ ꯆꯥꯈꯣ꯫ ꯏꯃꯨꯡꯗ ꯆꯪꯉꯣ꯫ ꯐꯤꯔꯣꯜꯒꯗꯣ ꯍꯣꯡꯗꯣꯛꯎꯔꯣ꯫ ꯑꯗꯨꯒ ꯆꯥꯛꯈꯨꯝ ꯆꯪꯗꯨꯅꯅꯦ ꯃꯔꯣꯏ ꯃꯄꯥꯡꯒꯗꯣ ꯁꯦꯝ ꯁꯥꯔꯝꯃꯣ꯫ ꯏꯃꯥ ꯌꯦꯟ ꯂꯩꯔꯨꯈꯤꯒꯦ꯫" ꯊꯔꯣ ꯊꯣꯡꯒꯥꯜ ꯃꯥꯏꯀꯩ ꯄꯥꯡꯈꯤ꯫ ꯂꯥꯏꯖꯁꯨ ꯃꯐꯤ ꯃꯔꯣꯜ ꯍꯣꯡꯗꯣꯛꯇꯨꯅ ꯃꯔꯣꯏ ꯃꯄꯥꯡ ꯁꯦꯝꯂꯝꯃꯤ꯫ ꯉꯥꯏꯍꯥꯛꯀꯤ ꯃꯇꯨꯡ ꯆꯥꯛ ꯏꯟꯁꯥꯡꯁꯨ ꯊꯣꯡꯕ ꯂꯣꯏꯔꯗꯨꯅ ꯍꯔꯥꯎ ꯍꯔꯥꯎ ꯄꯨꯟꯅ ꯆꯥꯃꯤꯟꯅꯔꯤ꯫ ꯊꯔꯣꯅ ꯃꯆꯥꯗ ꯌꯦꯡꯗꯨꯅ, "ꯏꯃꯥꯒꯤ ꯂꯥꯏꯖ, ꯀꯩꯅꯣ ꯅꯪꯅ ꯇꯧꯔꯤꯕ ꯑꯁꯤꯕꯣ? ꯅꯪꯅ ꯃꯁꯤꯗ ꯅꯥꯟꯅ ꯂꯥꯛꯏ, ꯑꯗꯨꯒ ꯅꯆꯥꯁꯤꯅ ꯃꯐꯤ ꯃꯔꯣꯜ ꯑꯃꯣꯠꯄꯒ꯫ ꯏꯋꯥꯎ ꯋꯥꯎꯒꯩ ꯂꯥꯛꯂꯤꯕꯁꯤ ꯀꯔꯤꯒꯤꯅꯣ ꯍꯥꯏꯕꯅꯤꯗ꯫ ꯏꯔꯨꯒ ꯑꯃꯠꯇ ꯂꯨꯕꯤꯗ꯭ꯔꯕ꯭ꯔꯣ? ꯅꯨꯔꯥꯅꯁꯨ ꯂꯣꯏꯔꯦ ꯍꯥꯏꯕꯅꯤꯗ꯫ ꯀꯩꯅꯣ ꯏꯃꯥ, ꯑꯉꯥꯡꯅ ꯅꯥꯟꯗꯅ ꯀꯩꯗꯧꯗꯣꯔꯤꯒꯦ? ꯏꯔꯨ ꯂꯨꯔꯁꯨ ꯂꯨꯗ꯭ꯔꯁꯨ ꯆꯞ ꯃꯥꯟꯅꯩ꯫ ꯁꯥꯟꯅꯕꯗ ꯑꯗꯨꯝ ꯃꯣꯠꯇꯣꯏ ꯂꯩꯔꯕꯗꯨꯕꯨ ꯊꯕꯛ ꯑꯇꯩ ꯇꯧꯕꯅ ꯐꯠꯇ꯭ꯔꯣ? ꯍꯩ, ꯑꯗꯨ ꯌꯥꯕ ꯅꯠꯇꯦꯅꯦ꯫ ꯃꯣꯠꯂꯦꯅ ꯁꯨꯝ ꯏꯔꯨꯖꯗꯕꯤ ꯂꯩꯒꯗ꯭ꯔꯣ? ꯃꯣꯠꯂꯕꯁꯨ ꯑꯃꯨꯛ ꯆꯥꯝꯊꯣꯛꯄꯤꯕ ꯇꯥꯕ꯫ ꯅꯪ ꯃꯃꯥ ꯅꯠꯇ꯭ꯔꯣ? ꯃꯁꯤ ꯉꯝꯅꯤꯅ ꯅꯠꯇ꯭ꯔꯣ ꯌꯨꯝ ꯄꯥꯜꯂꯤꯕꯗꯨꯕꯣ? ꯏꯁꯤꯡ ꯑꯁꯥꯕ ꯇꯧꯗꯅ ꯁꯦꯡꯅ ꯂꯨꯊꯣꯛꯄꯤꯗꯨꯅ ꯃꯐꯤ ꯃꯔꯣꯜ ꯑꯁꯨꯕ ꯁꯦꯠꯄꯤꯗꯨꯅ ꯊꯝꯕ ꯀꯩꯗꯧꯒꯦ ꯍꯥꯏꯕꯅꯤꯗ꯫ ꯀꯔꯤꯒꯤꯅꯣ ꯑꯉꯥꯡꯒꯤ ꯃꯐꯤ ꯃꯔꯣꯜꯁꯤꯅ ꯁꯨꯗꯅ ꯂꯤꯠꯂꯛꯏꯁꯤꯅ ꯀꯩꯗꯧꯔꯕ? ꯊꯕꯛ ꯈꯔ ꯆꯤꯟꯗꯅ ꯇꯧꯕꯒꯤꯅꯦ ꯍꯟꯗꯛꯇꯤ꯫ ꯍꯌꯦꯡ ꯂꯣꯏꯅ ꯁꯨꯗꯣꯛꯑꯒꯦ ꯈꯜꯂꯤꯕꯅꯦ ꯑꯩꯁꯨ꯫ ꯈꯟꯕ ꯅꯠꯇꯦ, ꯑꯃꯨꯛꯇ ꯁꯨꯗꯣꯛ ꯆꯥꯝꯊꯣꯛ꯫ ꯑꯩꯀꯣ ꯌꯥꯝ ꯇꯜꯂꯤ ꯃꯣꯠꯄꯁꯦ꯫ ꯑꯩ ꯌꯥꯝ ꯍꯩꯅꯗꯦꯕ꯫ ꯅꯪꯅ ꯑꯁꯨꯛ ꯃꯣꯠꯄ ꯄꯥꯝꯃꯤꯁꯤ ꯀꯔꯤꯒꯤꯅꯣ ꯍꯥꯏꯕꯅꯤꯗ꯫ ꯑꯩ ꯆꯥꯛꯀ ꯆꯥꯃꯤꯟꯅꯒꯗꯕ ꯇꯜꯂꯕꯅꯤ꯫ ꯅꯈꯣꯏ ꯑꯣꯏꯕꯒꯤꯅꯦ ꯑꯗꯨꯛ ꯆꯥꯃꯤꯟꯅꯔꯕꯅꯤ꯫ ꯍꯣꯏ ꯕꯥ, ꯌꯥꯝ ꯅꯥꯟꯕꯤ ꯁꯥꯏꯌꯦ ꯑꯩꯈꯣꯏ ꯃꯥꯁꯦ꯫ ꯍꯩ! ꯅꯥꯟꯕ ꯅꯥꯟꯗꯕꯒꯤ ꯋꯥ ꯅꯠꯇꯦꯅꯦ꯫ ꯌꯨꯝ ꯑꯃ ꯄꯥꯟꯕ ꯍꯥꯏꯕꯁꯤ ꯌꯥꯝꯅ ꯂꯨꯈ꯭ꯔꯕꯖꯥꯠꯅꯤ꯫ ꯇꯔꯥꯏ ꯇꯔꯥꯏ ꯂꯧꯅꯨꯅꯦ ꯅꯪꯕꯣ꯫ ꯈꯔ ꯆꯥ, ꯈꯔ ꯊꯛ, ꯈꯔ ꯇꯨꯝ ꯇꯧꯕꯅꯗꯤ ꯑꯣꯏꯕ ꯌꯥꯕ ꯅꯠꯇꯦꯅꯦ꯫ ꯌꯨꯝꯗꯨꯗ ꯂꯩꯔꯤꯕ ꯁꯨꯃꯥꯡ ꯊꯦꯂꯨꯡ ꯁꯤꯠ ꯁꯤꯠ ꯅꯥꯟꯅ ꯊꯝꯒꯗꯕꯅꯤ꯫ ꯃꯤꯅ ꯍꯦꯛ ꯆꯪꯉꯛꯄꯗ ꯂꯩꯅꯤꯡꯕ ꯄꯣꯛꯍꯟꯒꯗꯕꯅꯤ꯫ ꯃꯤ ꯑꯃ ꯆꯪꯂꯛꯄꯗ ꯀꯣꯏꯆꯥꯏ ꯀꯣꯏꯆꯥꯏ ꯆꯥꯈꯩ ꯂꯩꯔꯒ ꯀꯅꯥ ꯃꯤꯅ ꯆꯪꯅꯤꯡꯗꯧꯔꯤꯒꯦ? ꯌꯨꯝꯗꯨꯗ ꯌꯨꯝꯒꯤ ꯅꯨꯄꯤꯗꯨꯅ ꯏꯃꯨꯡꯗꯣ ꯈꯣꯝꯖꯤꯟ ꯇꯥꯁꯤꯟ ꯇꯧꯔꯒ ꯅꯨꯡꯉꯥꯏꯅ ꯂꯩ ꯍꯥꯏꯅꯔꯤꯕꯅꯤ꯫ ꯅꯪꯗꯤ ꯑꯗꯨ ꯅꯠꯇꯦꯅꯦ꯫ ꯅꯆꯥ ꯐꯥꯎꯕ ꯏꯔꯨꯖꯗ꯭ꯔꯤꯕꯅꯤ꯫ ꯑꯗꯨꯕꯨ ꯏꯃꯨꯡꯗꯣ ꯈꯣꯝꯖꯤꯟ ꯇꯥꯁꯤꯟ ꯇꯧꯗꯅ ꯂꯩꯔꯝꯒꯗ꯭ꯔꯕ? ꯑꯩꯅ ꯈꯪ ꯁꯨꯃꯥꯡ ꯊꯤꯂꯣꯡꯒꯗꯣ ꯇꯩꯔꯝꯒꯗꯕ ꯅꯠꯇꯦ꯫ ꯏꯃꯥꯗꯤ ꯍꯥꯏꯔꯤꯁꯤꯅꯤ, ꯃꯤꯅ ꯋꯥ ꯃꯊꯛ ꯊꯪꯍꯟꯕ ꯌꯥꯔꯣꯏ꯫ ꯅꯄꯨꯔꯣꯏꯕꯅ ꯂꯪꯐꯩꯗ ꯁꯦꯜ ꯇꯥꯜꯂꯒ ꯂꯩꯔꯒ ꯅꯪꯅ ꯅꯆꯥ ꯏꯔꯨꯖ ꯀꯥꯎꯈꯩ ꯊꯕꯛ ꯆꯤꯜꯂꯦꯅ ꯂꯩꯔꯤꯅꯦꯕ꯫ ꯏꯔꯨ ꯉꯥꯏꯍꯥꯛꯄꯨ ꯂꯨꯕ ꯁꯪꯗꯕ ꯊꯕꯛꯇꯣ ꯌꯥꯝ ꯂꯨꯔꯝꯅꯤ, ꯂꯨꯔꯝꯅꯤꯕ ꯅꯪ꯫ ꯑꯁ, ꯁꯨꯝ ꯉꯥꯡꯉꯤꯍꯦ꯫ ꯇꯧꯒꯦ ꯍꯥꯏꯔꯤꯗꯅ ꯑꯩꯁꯨ꯫ ꯆꯟꯕꯤꯅ ꯃꯕꯣꯛꯇ ꯑꯣꯟꯁꯤꯟꯗꯨꯅ, "ꯕꯨꯕꯣꯛ, ꯑꯩꯈꯣꯏ ꯃꯥꯅ ꯍꯥꯏꯔꯤꯕ ꯑꯉꯥꯡꯗꯤ ꯃꯣꯠꯅ ꯂꯩꯒꯗꯕꯅꯤ, ꯃꯁꯥ ꯅꯥꯜꯂꯗꯤ ꯂꯩꯁꯥꯕꯤ ꯐꯥꯅꯤꯡꯕꯒꯤꯅꯦꯅ ꯍꯥꯏꯔꯤꯕ꯫ ꯑꯩꯗꯤ ꯏꯔꯨꯖꯔꯣꯏ꯫ ꯂꯩꯁꯥꯕꯤ ꯐꯥꯔꯗꯤ ꯅꯨꯄꯥ ꯀꯣꯏꯅꯤꯡꯉꯛꯅꯦꯕ꯫ ꯑꯗꯨꯅ ꯑꯩꯗꯤ ꯏꯔꯨꯖꯔꯣꯏ꯫ ꯑꯩꯗꯤ ꯅꯨꯄꯥ ꯀꯣꯏꯅꯤꯡꯕ ꯇꯜꯂꯤ꯫ ꯑꯉꯥꯡ ꯑꯣꯏꯅ ꯑꯗꯨꯝ ꯂꯩꯅꯤꯡꯉꯤ꯫" ꯅꯪꯒꯤ ꯏꯃꯥꯅ ꯍꯥꯏꯖꯤꯜꯂꯤꯅꯤ꯫ ꯍꯌꯦꯡꯈꯩꯗꯤꯅꯦ, ꯏꯔꯨ ꯂꯨꯕꯤꯌꯨꯅ ꯅꯨꯡꯇꯤꯒꯤ ꯍꯥꯏꯒꯗꯕ꯫ ꯆꯪꯉꯣ, ꯆꯪꯉꯣ, ꯕꯨꯕꯣꯛꯀꯤ ꯀꯥꯗ ꯉꯥꯏꯍꯥꯛ ꯇꯨꯝꯊꯣꯛꯎꯔꯣ꯫" "ꯍꯣꯏ, ꯕꯨꯕꯣꯛ꯫" ꯊꯔꯣ ꯃꯆꯥꯗ ꯌꯦꯡꯗꯨꯅ ꯃꯈꯥ ꯑꯃꯨꯛ ꯇꯥꯔꯛꯏ꯫ "ꯅꯪꯅ ꯇꯟꯒꯩ ꯇꯜꯂꯒ ꯑꯉꯥꯡꯁꯤꯗ ꯑꯣꯏꯗ ꯄꯥꯗ ꯍꯥꯏꯖꯤꯜꯂꯤꯅꯦꯕ꯫ ꯅꯪꯀꯣ, ꯅꯪ ꯑꯗꯨꯅꯗꯤ ꯈꯛ ꯌꯨꯝ ꯄꯥꯟꯕ ꯌꯥꯔꯣꯏꯀꯣ꯫ ꯅꯪꯒꯤ ꯅꯨꯄꯥꯗꯨꯅ ꯂꯪꯐꯩ ꯆꯠꯂꯤꯕꯗꯣ ꯀꯅꯥꯒꯤꯗꯃꯛꯇꯅꯣ? ꯅꯪꯒ ꯅꯆꯥꯒꯤꯒ ꯅꯠꯇ꯭ꯔꯣ? ꯅꯆꯥ ꯁꯦꯝꯕ ꯍꯥꯏꯕꯁꯦ ꯅꯈꯣꯏ ꯑꯅꯤꯒꯤ ꯊꯧꯗꯥꯡ ꯑꯣꯏꯔꯕꯅꯤ꯫ ꯍꯧꯖꯤꯛꯇꯤ ꯅꯪꯅ ꯁꯦꯜ ꯇꯥꯟꯕ ꯉꯝꯗꯕꯗꯣ ꯅꯪꯒꯤ ꯅꯨꯄꯥꯅ ꯇꯥꯜꯂꯤꯗꯅ꯫ ꯃꯁꯤꯗ ꯑꯉꯥꯡꯁꯤꯕꯨ ꯌꯨꯝꯗ ꯂꯩꯔꯤꯕ ꯅꯪꯅ ꯁꯦꯟꯅꯕ ꯇꯣꯛꯈ꯭ꯔꯣ꯫ ꯁꯦꯟꯅꯕꯒꯤ ꯃꯍꯨꯠ ꯅꯪꯗꯤ ꯃꯁꯤꯗ ꯅꯨꯡꯉꯥꯏꯅ ꯂꯩꯔꯤ, ꯅꯠꯇ꯭ꯔꯥ? ꯃꯐꯤ ꯃꯔꯣꯜ ꯁꯨꯗ, ꯏꯔꯨ ꯐꯥꯎꯕ ꯂꯨꯖꯗꯕꯤ ꯊꯝꯂꯤꯕꯅꯦ ꯑꯉꯥꯡꯁꯤ ꯅꯪꯅ꯫ ꯅꯪꯅ ꯅꯨꯡꯉꯥꯏꯕꯒꯤ ꯖꯥꯠꯁꯦ꯫ ꯑꯗꯨꯒ ꯊꯕꯛ ꯆꯤꯟꯕꯒꯤꯅꯤ꯫ ꯍꯩ, ꯑꯉꯥꯡꯁꯤꯒꯤ ꯃꯐꯤ ꯃꯔꯣꯜ ꯈꯔ ꯁꯨ ꯆꯥꯝꯕꯗ ꯀꯌꯥꯝ ꯀꯨꯏꯗꯧꯔꯤꯕꯒꯦ ꯍꯥꯏꯕꯅꯤꯗ꯫ ꯍꯥꯏꯌꯨ, ꯍꯥꯏꯌꯨ, ꯅꯪꯒꯤ ꯊꯕꯛꯇꯣ ꯏꯃꯥꯗ ꯑꯃꯨꯛꯇ ꯍꯥꯏꯌꯨ꯫ ꯅꯪꯒꯤ ꯊꯕꯛꯇꯣ ꯀꯌꯥꯒꯤ ꯃꯇꯤꯛ ꯂꯨꯕ ꯊꯕꯛꯅꯣꯗꯣ ꯏꯃꯥꯗ ꯑꯃꯨꯛꯇ ꯍꯥꯏꯌꯨꯁꯦ꯫ ꯇꯥꯔꯒ ꯑꯃꯨꯛꯇ ꯌꯦꯡꯒꯦ꯫" ꯂꯥꯏꯖ ꯈꯨꯝꯗꯦ꯫ ꯃꯥꯅ ꯃꯌꯨꯝꯗ ꯇꯧꯔꯤꯕꯗꯣ ꯃꯃꯥꯗ ꯍꯥꯏꯔꯕꯗꯤ ꯃꯃꯥꯅ ꯀꯩ ꯇꯧꯔꯛꯀꯅꯤ ꯍꯥꯏꯕꯗꯣ ꯃꯥ ꯈꯪꯖꯩ꯫ "ꯀꯔꯤꯒꯤꯅꯣ ꯇꯨꯃꯤꯟꯅ ꯂꯩꯔꯤꯕꯗꯣ? ꯅꯪꯒꯤ ꯑꯔꯨꯕ ꯅꯆꯥ ꯐꯥꯎꯕ ꯏꯔꯨꯖꯕ ꯁꯪꯗꯕ ꯊꯕꯛꯇꯣ ꯍꯥꯏꯌꯨꯗꯅ꯫ ꯅꯪꯅ ꯇꯧꯔꯤꯕꯗꯣ ꯑꯩꯅ ꯈꯪꯂꯝꯂꯣꯏ ꯁꯤꯔꯣ? ꯃꯐꯝꯁꯤꯗꯒꯤ ꯅꯪꯁꯦ ꯆꯥꯎꯔꯒ ꯆꯠꯈꯤꯕꯅꯤ꯫ ꯃꯇꯥꯡ ꯃꯇꯝ ꯆꯥꯔꯦ ꯍꯥꯏꯕ ꯈꯟꯗꯨꯅ ꯅꯪꯅ ꯇꯧꯕ ꯊꯕꯛ ꯈꯨꯗꯤꯡ ꯑꯩ ꯂꯣꯏꯅ ꯈꯪꯂꯤꯕꯅꯤ꯫ ꯅꯪꯅ ꯌꯨꯝꯗꯨꯗ ꯆꯠꯂꯝꯒꯗꯕ, ꯇꯧꯔꯝꯒꯗꯕꯗꯣ ꯑꯩ ꯂꯣꯏꯅ ꯈꯪꯏ꯫ ꯃꯗꯨ ꯌꯥꯝ ꯊꯨꯅ ꯁꯦꯝꯗꯣꯛꯎ꯫ ꯑꯗꯨꯅ ꯏꯃꯨꯡ ꯀꯥꯏꯕ ꯍꯥꯏꯕꯗꯣ ꯂꯥꯛꯇꯧꯔꯤꯕꯅꯤ꯫ ꯑꯗꯨꯗꯒꯤ ꯂꯩꯀꯥꯏ ꯀꯣꯏꯕꯅ ꯀꯔꯤꯃꯠꯇ ꯀꯥꯟꯅꯕ ꯐꯪꯗꯕꯅꯤ꯫ ꯏꯃꯨꯡ ꯀꯥꯏꯕ ꯅꯠꯇꯅ ꯁꯦꯝꯗꯣꯛꯎ ꯍꯥꯏꯔꯤꯕ ꯀꯥꯟꯁꯤꯗ ꯁꯦꯝꯗꯣꯛꯍꯧ꯫" ꯇꯥꯛꯄꯅꯤ ꯃꯆꯥꯕꯨ ꯅꯣꯡ ꯐꯥꯗꯣꯛ ꯂꯥꯛꯄꯗ ꯍꯩꯇꯁꯤꯡꯗ꯫ ꯑꯗꯨꯝ ꯑꯣꯏꯅꯃꯛ ꯂꯥꯏꯖ ꯃꯥꯅ ꯂꯧꯕꯤꯗꯕ ꯈꯛꯇꯅꯤ꯫ ꯅꯨꯃꯤꯠ ꯈꯔ ꯂꯩꯊꯔꯛꯄꯒꯤꯗ ꯂꯥꯏꯖꯒ ꯆꯟꯕꯤꯒꯁꯨ ꯃꯌꯨꯝꯗ ꯍꯜꯂꯛꯂꯤ꯫ ꯂꯥꯏꯖ ꯏꯃꯨꯡ ꯐꯥꯎ ꯆꯪꯗꯦ꯫ ꯃꯈꯣꯏ ꯊꯣꯡꯒꯥꯜ ꯃꯄꯥ ꯌꯧꯕꯒ ꯃꯆꯥꯗ ꯍꯥꯏꯔꯛꯏ, "ꯆꯟꯕꯤ, ꯁꯦ, ꯆꯦꯔꯪꯁꯦ ꯄꯨꯁꯤꯜꯂꯣ꯫ ꯆꯥꯛꯎꯝꯅ ꯐꯖꯅ ꯎꯞꯁꯤꯟꯗꯨꯅ ꯊꯝꯂꯝꯃꯨ꯫ ꯏꯃꯥ ꯁꯤꯗꯒꯤ ꯀ꯭ꯋꯥ ꯑꯃꯗ ꯆꯥꯔꯨꯈꯤꯒꯦ꯫ ꯆꯪꯉꯝꯃꯣ ꯅꯪ ꯍꯥꯟꯅ꯫" "ꯍꯣꯏ꯫" ꯂꯥꯏꯖ ꯃꯈꯣꯏꯒꯨꯝꯕꯤ ꯋꯥꯊꯤꯗ ꯆꯣꯞꯆꯕꯤ ꯅꯨꯄꯤ ꯃꯌꯥꯝꯅ ꯀꯧꯔꯛꯏ꯫ ꯀꯣꯏꯅ ꯐꯝꯗꯨꯅ ꯂꯩꯔꯤꯕ ꯑꯗꯨꯗ ꯃꯥꯁꯨ ꯂꯥꯛꯏ꯫ ꯃꯥ ꯎꯕꯗ ꯂꯩꯔꯝꯂꯤꯕ ꯃꯔꯛꯇꯒꯤ ꯑꯌꯤꯡꯕꯤꯅ, "ꯂꯥꯏꯖ, ꯅꯣꯏ ꯁꯤꯔꯤꯕ? ꯈꯔ ꯉꯟꯅ ꯊꯣꯛꯅꯁꯤꯀꯣ ꯍꯥꯏꯔꯒ ꯑꯁꯨꯛ ꯊꯦꯡꯅ ꯊꯣꯛꯂꯛꯏꯁꯤꯕꯨ ꯀꯩꯒꯤꯅꯣ ꯍꯥꯏꯕꯅꯤꯗ꯫ ꯅꯪꯕꯨ ꯀꯥꯏꯗ ꯆꯠꯂꯨꯒꯦ?" "ꯍꯣ, ꯏꯄꯥꯝ ꯂꯝꯗꯝꯗꯣ꯫ ꯆꯠꯇꯕ ꯀꯨꯏꯔꯦ ꯍꯥꯏꯗꯅ ꯆꯠꯂꯨꯔꯤꯕꯅꯦ ꯉꯁꯤ꯫ ꯑꯗꯨꯒꯤ ꯊꯦꯡꯗꯣꯛꯈ꯭ꯔꯤꯅꯦ ꯃꯤ꯫ ꯍꯣ, ꯌꯥꯔꯦ, ꯌꯥꯔꯦ, ꯐꯝꯃꯨ ꯂꯥꯛꯑꯣ꯫ ꯅꯄꯥꯝꯗꯒꯤ ꯆꯥꯁꯤꯜꯂꯛꯄ ꯃꯌꯥꯝꯗꯣ ꯇꯨꯝꯅꯕ ꯋꯥꯊꯤ ꯉꯥꯡꯅꯕ ꯍꯧꯔꯁꯤ꯫ ꯅꯪ ꯌꯥꯎꯗꯕꯁꯦ ꯅꯨꯡꯉꯥꯏꯇꯗꯅ ꯂꯩꯔꯝꯃꯤꯅꯦ꯫ ꯑꯍꯤꯡꯕꯤ, ꯅꯪꯁꯤꯗꯤꯕ ꯋꯥꯊꯤ ꯍꯥꯏꯅꯨꯅꯦ꯫ ꯑꯩꯈꯣꯏꯅ ꯁꯥꯟꯅꯔꯤꯕꯁꯤꯡꯁꯦ ꯃꯈꯣꯏ ꯃꯈꯣꯏꯅ ꯇꯧꯕꯁꯤꯡꯗꯨ ꯉꯥꯛꯇꯅꯤ꯫ ꯑꯩꯈꯣꯏꯒꯤꯁꯦ ꯃꯈꯣꯏꯒꯤ ꯑꯐ ꯐꯠꯇ ꯇꯥꯟꯅꯔꯤꯕꯅꯤ꯫ ꯅꯨꯄꯤ ꯑꯃꯅ ꯑꯃꯨꯛ, ꯍꯣꯏꯅꯦ, ꯂꯥꯏꯖꯅ ꯍꯥꯏꯁꯦ ꯆꯨꯝꯃꯤ, ꯑꯩꯅꯁꯨ ꯌꯥꯅꯤꯡꯏ꯫ ꯑꯗꯨꯗꯤ ꯀꯅꯥ ꯀꯅꯥꯒꯤ ꯋꯥꯔꯤꯅꯣ? ꯂꯤꯅꯔꯛꯑꯣꯗꯅ꯫ ꯃꯈꯣꯏꯒꯤ ꯃꯔꯛꯇꯒꯤ ꯁꯛꯍꯦꯟꯕꯤ ꯀꯧꯕꯤ ꯑꯃꯅ, ꯍꯧꯖꯤꯛꯁꯦ ꯃꯑꯣꯡ ꯑꯃ ꯇꯧꯔꯤꯅꯦ ꯅꯣꯏꯕꯣ꯫ ꯂꯨꯍꯣꯡꯕꯁꯤꯗ ꯑꯋꯨꯟꯄꯣꯠ ꯎꯠꯂꯛꯇ꯭ꯔꯗꯤ ꯃꯅꯦꯝꯅ ꯑꯣꯠꯂꯦ ꯍꯥꯏꯕ ꯄꯥꯎ ꯑꯃ ꯇꯥꯔꯤꯅꯦ꯫ ꯍꯟꯗꯛꯇ ꯂꯨꯍꯣꯡꯉꯛꯄꯤ ꯄꯣꯏꯔꯩꯒꯤ ꯅꯨꯄꯤꯗꯣ ꯑꯋꯨꯟꯄꯣꯠ ꯌꯥꯝ ꯎꯠꯂꯛꯇꯦꯅ ꯃꯄꯥꯝꯗꯣ ꯈꯔ ꯂꯥꯏꯔꯕꯒꯤ ꯍꯦꯛꯇ ꯏꯆꯦ ꯏꯕꯦꯝꯃ ꯃꯅꯦꯝꯅꯅꯦ ꯑꯣꯠꯄꯁꯤ ꯑꯣꯠꯄꯁꯤ ꯎꯇꯤ ꯑꯣꯠꯄꯗꯒꯤ ꯍꯦꯟꯅ ꯑꯣꯠꯂꯦꯃꯤ꯫ ꯀꯌꯥꯗꯤ ꯅꯨꯡꯉꯥꯏꯇ꯭ꯔꯦ꯫ ꯅꯪꯕꯨ ꯎꯔꯛꯄ꯭ꯔꯣ ꯅꯨꯡꯉꯥꯏꯇꯦ ꯍꯥꯏꯔꯤꯗꯨꯕꯣ? ꯎꯔꯛꯇꯦꯗ꯫ ꯃꯤꯅ ꯉꯥꯡꯅꯕꯗꯣ ꯁꯨꯝ ꯇꯥꯕ꯫ ꯑꯗꯣ ꯆꯨꯝꯗꯤ ꯆꯨꯝꯃꯕꯅꯤꯀꯣ ꯑꯩꯅ ꯍꯥꯏꯁꯦ꯫ ꯅꯣꯏꯁꯨ ꯈꯪꯉꯤꯕ ꯅꯠꯇ꯭ꯔꯣ ꯏꯆꯦ ꯊꯥꯕꯂꯩꯒꯤ ꯃꯆꯤꯡꯗꯣ? ꯍꯣꯏꯅꯦ, ꯃꯗꯨꯒꯤ ꯊꯥꯕꯂꯩ ꯍꯥꯏꯕꯤꯗꯣ ꯑꯣꯈꯥꯛ ꯑꯆꯥꯎ ꯑꯔꯝ ꯄꯥꯝꯕꯅꯤ ꯊꯥꯏꯅꯗꯒꯤ ꯍꯧꯅ꯫ ꯀꯩꯗꯧꯅꯤꯒꯦ ꯑꯋꯨꯟꯄꯣꯠ ꯌꯥꯝꯅ ꯎꯠꯂꯛꯑꯒ ꯅꯨꯡꯁꯤꯅꯅ ꯂꯩꯃꯤꯟꯅꯗ꯭ꯔꯒ? ꯍꯣꯏꯅꯦ, ꯃꯗꯨꯒꯤ ꯊꯥꯕꯂꯩ ꯍꯥꯏꯕꯤꯗꯣ ꯑꯣꯈꯥꯛ ꯑꯆꯥꯎ ꯑꯔꯝꯗꯤ ꯄꯥꯝꯕꯅꯤ ꯊꯥꯏꯅꯗꯒꯤ ꯍꯧꯅ꯫ ꯀꯩꯗꯧꯅꯤꯒꯦ ꯑꯋꯨꯟꯄꯣꯠ ꯌꯥꯝꯅ ꯎꯠꯂꯛꯑꯒ ꯅꯨꯡꯁꯤꯅꯅ ꯂꯩꯃꯤꯟꯅꯗ꯭ꯔꯒ? ꯃꯔꯨꯗꯤ ꯅꯨꯡꯁꯤ ꯆꯥꯟꯅꯅ ꯂꯩꯃꯤꯟꯅꯕꯗꯨ ꯅꯠꯇ꯭ꯔꯣ? ꯃꯥꯅꯤ, ꯃꯥꯅ ꯑꯣꯏꯕꯁꯨ ꯌꯥꯔꯣꯏꯗꯕ ꯑꯋꯨꯟꯄꯣꯠꯇꯨꯗ ꯀꯔꯤꯒꯤꯅꯣ ꯑꯗꯨꯛ ꯆꯣꯞꯄꯤꯗꯨꯕꯣ? ꯃꯥꯅ ꯑꯍꯜ ꯊꯪꯗ ꯌꯥꯝ ꯂꯦꯝꯖꯗꯦꯗ ꯑꯋꯣꯏꯕ, ꯑꯩꯉꯣꯟꯗꯒ ꯑꯣꯏꯔꯝꯃꯨꯗꯅ꯫ ꯑꯋꯨꯟꯄꯣꯠ ꯌꯥꯝꯅ ꯄꯥꯝꯃꯤꯕ ꯃꯀꯣꯛꯇꯣ ꯂꯩꯊꯠꯂꯒ ꯍꯨꯟꯈꯤꯒꯗꯕꯅꯤ ꯂꯥꯛꯇꯅ꯫ ꯑꯗꯣ ꯑꯩꯁꯨ ꯋꯥ ꯑꯃ ꯇꯥꯔꯤꯅꯦ꯫ ꯀꯔꯤ, ꯀꯔꯤ? ꯆꯥꯎꯔꯦꯟꯒꯤ ꯅꯨꯄꯤ ꯀꯨꯁꯨꯝꯗꯣ ꯅꯨꯄꯥ ꯀꯣꯏꯔꯦꯅꯦ ꯅꯣꯏꯕꯣ, ꯃꯆꯥ ꯑꯍꯨꯝꯁꯨ ꯂꯩꯔꯤꯕ꯫ ꯀꯔꯤ? ꯃꯧ ꯃꯥꯅ ꯅꯨꯄꯥ ꯀꯣꯏꯔꯤꯕ? ꯉꯝꯃꯤ, ꯉꯝꯃꯤ꯫ ꯍꯧꯖꯤꯛꯀꯥꯟꯒꯤ ꯃꯧꯁꯤꯡꯁꯤ ꯌꯥꯝ ꯉꯝꯃꯤ꯫ ꯃꯆꯥ ꯂꯩꯔꯕ ꯃꯣꯏꯅ ꯅꯨꯄꯥ ꯀꯣꯏꯔꯤꯕꯅꯤꯅꯦ꯫ ꯂꯥꯏꯖꯅ, ꯅꯣꯏꯁꯨ ꯑꯗꯨꯒꯨꯝꯕ ꯋꯥꯔꯤꯗꯤ ꯁꯥꯟꯅꯔꯣꯏꯁꯤꯗ꯫ ꯅꯨꯄꯥ ꯀꯣꯏꯔꯒ ꯀꯩꯗꯧꯔꯒꯦ? ꯁꯦꯜ ꯄꯥꯏꯗꯕꯒꯤ ꯑꯗꯨꯛ ꯇꯧꯔꯤ ꯑꯣꯏꯔꯝꯅꯤ꯫ ꯀꯩꯅꯣ ꯂꯥꯏꯖ, ꯃꯧꯅ ꯅꯨꯄꯥ ꯀꯣꯏꯕꯁꯤ ꯁꯦꯜ ꯐꯪꯉꯦꯗꯤ ꯅꯪꯗꯤ ꯌꯥꯝ ꯈꯪꯉꯤꯅ꯫ ꯅꯪꯁꯨ ꯀꯣꯏꯔꯕ꯭ꯔꯕ? ꯀꯣꯏꯗꯦꯍꯦ, ꯀꯥꯏꯗꯩꯅꯣ? ꯃꯤꯅ ꯁꯨꯝ ꯉꯥꯡꯅꯕꯗꯣ ꯇꯥꯕꯒꯤ ꯋꯥꯅꯤ꯫ ꯑꯗꯣ ꯉꯁꯤꯒꯤꯗꯤ ꯑꯩꯁꯨ ꯆꯠꯂꯒꯦ꯫ ꯌꯨꯝꯗꯨꯗ ꯑꯉꯥꯡꯗꯣ ꯃꯊꯟ ꯂꯩꯔꯝꯃꯅꯤ꯫ ꯍꯌꯦꯡ ꯑꯃꯨꯛ ꯊꯦꯡꯅꯔꯁꯤ꯫ ꯑꯩ ꯆꯠꯂꯦꯀꯣ꯫" ꯆꯠꯈ꯭ꯔꯤꯕ ꯂꯥꯏꯖꯒꯤ ꯃꯔꯝꯗ ꯑꯃꯨꯛ ꯋꯥꯔꯤ ꯁꯥꯗꯨꯅ ꯂꯩꯍꯧꯏ꯫ "ꯀꯩꯅꯣ, ꯂꯥꯏꯖꯁꯤꯕꯨ ꯅꯨꯄꯥ ꯀꯣꯏꯔꯝꯒꯗꯕ ꯁꯛ ꯃꯥꯜꯂꯛꯇ꯭ꯔꯣ ꯃꯥꯒꯤ ꯃꯑꯣꯡꯁꯦ? ꯉꯁꯥꯏꯗꯒꯤ ꯁꯥꯟꯅꯔꯛꯄ ꯋꯥꯔꯤꯗ ꯃꯥꯁꯨ ꯉꯥꯡꯁꯤꯜꯂꯤꯕꯅꯤ, ꯑꯗꯨꯒ ꯅꯨꯄꯥ ꯀꯣꯏꯕꯒꯤ ꯃꯇꯥꯡ ꯌꯧꯔꯛꯄꯁꯤꯗ ꯆꯠꯈ꯭ꯔꯤꯁꯤ ꯌꯦꯡꯉꯣꯕ꯫ ꯑꯗꯨꯅꯤ, ꯑꯗꯨꯅꯤ, ꯁꯣꯏꯗꯅ ꯀꯣꯏꯔꯝꯃꯅꯤ꯫ ꯑꯩ ꯈꯪꯉꯦꯕ, ꯃꯥꯏ ꯃꯑꯣꯡꯁꯦ ꯌꯥꯗꯦꯕ꯫" ꯁꯤꯅꯤ ꯃꯈꯣꯏꯒꯤ ꯂꯤꯆꯠ꯫ ꯃꯈꯣꯏꯒ ꯐꯅ ꯄꯨꯟꯕ ꯃꯤꯕꯨ ꯑꯣꯏꯔꯕꯁꯨ ꯃꯤꯗꯨꯒꯤ ꯃꯔꯝꯗ ꯉꯥꯡꯕꯨ ꯉꯥꯡꯅꯅꯤꯡꯕꯒ ꯑꯗꯨꯃꯛ ꯍꯦꯛꯇ ꯉꯥꯡꯅꯩ꯫ ꯑꯁꯨꯝꯅꯅꯤ ꯂꯥꯏꯖ ꯃꯥꯅ ꯂꯦꯜꯂꯤꯕ ꯄꯨꯟꯁꯤ ꯃꯍꯤꯡ꯫ ꯇꯨꯡꯗ ꯀꯔꯤ ꯊꯣꯛꯂꯤꯕ ꯇꯝꯕ ꯉꯝꯗꯦ꯫ ꯍꯥꯏꯅꯈꯤꯕꯒꯤ ꯃꯇꯨꯡ ꯏꯟꯅ ꯉꯁꯤꯅꯤ ꯂꯥꯏꯖ ꯃꯍꯥꯛꯅ ꯈꯨꯜꯒꯤ ꯄꯨꯈ꯭ꯔꯤꯗ ꯆꯠꯀꯗꯧꯔꯤꯕ꯫ ꯑꯌꯨꯛꯀꯤ ꯆꯥꯛ ꯇꯣꯛꯂꯛꯄꯗꯒꯤ ꯍꯧꯈ꯭ꯔꯦ ꯀꯦꯁꯤꯟ ꯅꯥꯟꯁꯤꯟꯕ꯫ ꯃꯆꯥ ꯆꯟꯕꯤꯕꯨꯁꯨ ꯃꯍꯥꯛꯅ ꯀꯔꯤ ꯇꯧꯔꯤ, ꯀꯗꯥꯏꯗ ꯂꯩ, ꯃꯍꯥꯛ ꯊꯣꯏꯅ ꯈꯟꯕ ꯇꯧꯗꯦ꯫ ꯊꯣꯛꯂꯛꯂꯤ ꯀꯦꯊꯗꯨꯅ, ꯐꯖꯕ ꯐꯤꯔꯣꯜꯅ ꯂꯩꯇꯦꯡꯗꯨꯅ꯫ ꯑꯁꯣꯝꯗꯅ ꯊꯕꯥꯅ ꯂꯥꯏꯖꯒꯤꯅꯤ ꯍꯥꯏꯅ ꯁꯦꯝꯂꯤꯕ ꯅꯨꯄꯥꯗꯨꯗꯒꯤ ꯁꯦꯜ ꯀꯌꯥ ꯑꯃ ꯂꯧꯔꯝꯃꯤ꯫ "ꯑꯩꯅ ꯍꯥꯏꯒꯗꯕꯕꯨ ꯑꯩꯉꯣꯟꯗ ꯁꯦꯜꯁꯤ ꯃꯌꯥꯝ ꯄꯤꯔꯕ? ꯅꯪꯅ ꯍꯥꯏꯔꯤꯈꯩ ꯌꯥꯔꯦ꯫ ꯅꯪꯅ ꯁꯤꯜꯂꯛꯑꯣ ꯍꯥꯏꯕ ꯅꯨꯄꯤꯈꯩ ꯂꯣꯏꯅ ꯁꯤꯟꯅꯤ꯫ ꯑꯗꯣ ꯂꯥꯏꯖꯁꯦ ꯅꯪꯒꯤ ꯀꯨꯁꯤ ꯇꯧꯔꯣ꯫ ꯐꯥꯒꯦꯔꯥ ꯐꯥꯔꯣꯏꯒꯦꯔꯥ, ꯍꯥꯏꯗꯤ ꯑꯩꯉꯣꯟꯗ ꯁꯦꯜ ꯄꯤꯔꯕꯅꯤꯅ ꯅꯪꯒꯤ ꯊꯣꯛꯄ ꯇꯧꯔꯣ ꯉꯁꯤꯗꯒꯤ꯫ ꯃꯥꯁꯨ ꯂꯥꯛꯑꯅꯤ, ꯍꯣꯔꯦꯟ ꯐꯖ ꯐꯖꯅ ꯁꯥꯟꯅꯧꯀꯣ꯫" "ꯏꯆꯦ, ꯅꯅꯥꯎ ꯊꯣꯏꯍꯟꯕꯅꯤꯅꯦ꯫ ꯅꯅꯥꯎ ꯇꯧꯒꯦ, ꯌꯦꯡꯕꯗ ꯀꯜꯂꯨ꯫" "ꯍꯩ, ꯊꯣꯏꯍꯟꯕ, ꯂꯥꯛꯏꯅꯦ ꯅꯪꯕꯣ꯫ ꯇꯨ ꯇꯨ, ꯑꯥꯗ ꯂꯥꯛꯏꯁꯦ꯫ ꯑꯉꯥꯡꯕ ꯃꯆꯨꯒꯤ ꯐꯅꯦꯛ ꯐꯤ ꯁꯦꯠꯇꯨꯅ ꯂꯥꯛꯏꯁꯦ꯫" "ꯐꯖꯩꯌꯦ ꯏꯆꯦ ꯁꯤꯗꯤ꯫ ꯅꯅꯥꯎꯁꯤ ꯄꯨꯡꯉꯥꯎ ꯉꯥꯎꯔꯦ꯫" "ꯐꯖꯕꯅꯤ, ꯐꯖꯕꯅꯤ꯫ ꯅꯆꯦ ꯑꯩꯅ ꯁꯤꯟꯕ ꯅꯨꯄꯤꯅꯤ ꯀꯩꯅꯣ ꯑꯗꯨꯕꯨꯗꯤ꯫" ꯂꯥꯏꯖꯁꯨ ꯊꯕꯥ ꯍꯣꯏꯅ ꯂꯩꯔꯤꯕ ꯃꯅꯥꯛ ꯑꯗꯨꯗ ꯁꯨꯝ ꯆꯪꯁꯤꯜꯂꯛꯏ꯫ ꯊꯕꯥꯅ, "ꯂꯥꯏꯖ, ꯅꯪ ꯉꯥꯏꯕꯗ ꯑꯩꯈꯣꯏꯗꯤ ꯁꯤꯗꯧꯔꯕꯅꯤ꯫ ꯑꯩꯗꯤ ꯂꯥꯛꯑꯔꯣꯏꯗ꯭ꯔꯅ ꯄꯥꯈꯠꯂꯨꯔꯕꯅꯤ꯫ ꯇꯨ, ꯁꯤꯗ ꯂꯦꯞꯄꯤꯕ ꯅꯨꯄꯥꯁꯤ ꯃꯃꯤꯡ ꯊꯣꯏꯍꯦꯟꯕ ꯀꯧꯕꯅꯤ꯫ ꯁꯦꯜꯒꯗꯤ ꯊꯝꯐꯝ ꯂꯩꯇ꯭ꯔꯕꯅꯤ꯫ ꯄꯠ ꯄꯠꯇꯅ ꯃꯥꯡꯂꯕꯅꯤ꯫ ꯏꯕꯨꯡꯉꯣ ꯊꯣꯏꯍꯦꯟꯕ, ꯇꯨ, ꯁꯤꯅ ꯂꯥꯏꯖ ꯀꯧꯕꯅꯤ꯫ ꯃꯁꯛ ꯃꯇꯧ ꯐꯖꯕꯗ ꯈꯨꯜꯁꯤꯗ ꯍꯥꯏꯅꯔꯤꯕ꯫ ꯐꯔꯦ, ꯑꯗꯨꯗꯤ ꯅꯈꯣꯏ ꯑꯅꯤ ꯋꯥꯔꯤ ꯁꯥꯟꯅꯍꯧꯈꯣ꯫ ꯅꯆꯦꯁꯨ ꯈꯔ ꯍꯥꯜꯂꯝꯂꯒꯦ꯫ ꯂꯥꯏꯖ, ꯋꯥꯔꯤ ꯅꯨꯡꯉꯥꯏꯍꯟꯁꯤꯀꯣ꯫ ꯏꯆꯦ ꯆꯠꯂꯦꯀꯣ꯫" ꯇꯨꯃꯤꯟ ꯇꯨꯃꯤꯟ ꯂꯩꯅꯩ ꯉꯥꯏꯍꯥꯛꯇꯤ ꯑꯅꯤꯃꯛ꯫ ꯊꯣꯏꯍꯦꯟꯕ ꯋꯥꯔꯤ ꯁꯥꯟꯅꯕ ꯍꯧꯔꯛꯏ꯫ "ꯁꯣꯝ ꯂꯥꯏꯖ?" "ꯃꯥꯅꯤ꯫ ꯁꯛ ꯌꯥꯝ ꯐꯖꯩ꯫" "ꯐꯖꯕꯅꯤ꯫ ꯂꯩꯀꯥꯏ ꯃꯤꯅꯁꯨ ꯑꯗꯨꯝ ꯍꯥꯏꯌꯦ꯫" "ꯑꯗꯣ ꯏꯆꯦꯅ ꯁꯤꯜꯂꯛꯂꯤꯕꯁꯤꯗ ꯅꯪ ꯀꯔꯤ ꯈꯜꯂꯤꯒꯦ?" "ꯀꯩꯁꯨ ꯈꯟꯗꯦꯗ꯫" "ꯅꯪꯒꯤꯁꯤ ꯌꯥꯅꯤꯡꯗ꯭ꯔꯤꯔꯣ?" "ꯑꯗꯨꯃꯛꯁꯨ ꯍꯥꯏꯖꯈꯤꯗꯦꯗ꯫" ꯑꯁꯨꯝꯅ ꯑꯅꯤꯗꯣ ꯀꯅꯥꯁꯨ ꯂꯩꯇ꯭ꯔꯕ ꯂꯝꯍꯥꯡ ꯑꯗꯨꯗ ꯋꯥꯔꯤ ꯁꯥꯟꯅꯔꯝꯃꯤ꯫ ꯃꯗꯨꯕꯨ ꯄꯣꯠꯐꯝ ꯐꯝꯕꯤ ꯁꯥꯟꯇꯤꯅꯁꯨ ꯎꯔꯦ ꯂꯝꯕꯤꯗꯒꯤ꯫ ꯈꯜꯂꯤ ꯃꯗꯣ, "ꯑꯁꯤꯕꯨ ꯂꯥꯏꯖ ꯅꯠꯇ꯭ꯔꯅꯦ? ꯑꯩꯁꯦ ꯑꯍꯜ ꯑꯣꯏꯖꯔꯕꯁꯨ ꯃꯤꯠ ꯐꯥꯎꯗꯤ ꯁꯣꯛꯇ꯭ꯔꯤꯕꯅꯤ꯫ ꯃꯥꯅꯤꯗ, ꯂꯥꯏꯖꯅꯤꯗ꯫ ꯅꯨꯄꯥꯁꯤꯅ ꯀꯅꯥ? ꯃꯁꯤ ꯑꯩꯅ ꯆꯤꯡꯅꯕꯗꯨ ꯁꯣꯏꯗ꯭ꯔꯦꯕ꯫ ꯀꯣꯏꯔꯝꯃꯅꯤ, ꯀꯣꯏꯔꯝꯃꯅꯤꯕ ꯅꯨꯄꯥꯁꯤ꯫ ꯑꯁ, ꯌꯦꯡꯍꯩꯕ ꯊꯕꯛ ꯅꯠꯇꯦꯗ꯫ ꯃꯧ ꯃꯈꯣꯏꯅ ꯅꯨꯄꯥꯒ ꯀꯣꯏꯕ ꯁꯥꯔꯗꯅ꯫ ꯆꯥꯎꯊꯣꯏꯗꯣ ꯂꯥꯛꯀꯦꯁꯅꯨ, ꯃꯅꯝ ꯇꯠꯈꯩ ꯐꯨꯍꯟꯒꯦꯕ꯫ ꯊꯨꯏ, ꯇꯨꯀꯠꯆꯩ꯫ ꯃꯣꯏꯒꯨꯝꯕꯁꯤꯗꯤ ꯁꯤꯠꯇꯣꯛꯈ꯭ꯔꯕ ꯇꯤꯟꯒꯨꯝꯕꯅꯤ꯫" ꯑꯁꯨꯝꯅ ꯊꯈꯥꯏꯃꯨꯛꯇꯤ ꯍꯧꯖꯤꯟꯈ꯭ꯔꯦ꯫ ꯃꯤꯁꯤꯅ ꯍꯣꯡꯒꯦ ꯈꯟꯅ ꯍꯣꯡꯈ꯭ꯔꯕꯗꯤ ꯌꯥꯝꯅ ꯍꯣꯡꯉꯦ ꯍꯥꯏꯕꯗꯨꯅꯤ꯫ ꯂꯥꯏꯖ ꯃꯥꯗꯤ ꯅꯨꯄꯥ ꯀꯣꯏꯈꯤꯕꯗꯒꯤ ꯂꯣꯏꯈ꯭ꯔꯦ ꯑꯃꯨꯛꯇꯣꯏꯕ꯫ ꯀꯅꯥꯒꯤ ꯐꯤ ꯏꯂꯝꯕ ꯑꯃꯠꯇ ꯏꯟꯈꯤꯗ꯭ꯔꯦ꯫ ꯐꯤꯖꯦꯠ ꯆꯥꯛꯆꯥꯗ ꯍꯥꯏꯔꯁꯨ ꯃꯤꯅ ꯃꯤꯠ ꯅꯥꯕ ꯍꯥꯏꯕꯗꯨ ꯑꯣꯏꯅꯔꯤ꯫ ꯅꯨꯃꯤꯠ ꯈꯨꯗꯤꯡ ꯅꯨꯄꯥꯁꯨ ꯎꯅꯔꯝꯃꯤ꯫ ꯑꯇꯣꯞꯄ ꯅꯨꯄꯥꯅ ꯍꯥꯏꯔꯛꯂꯕꯁꯨ ꯌꯥꯗꯨꯅ ꯁꯦꯜ ꯂꯧꯊꯣꯛꯇꯨꯅ ꯀꯌꯥꯗ ꯅꯨꯡꯉꯥꯏꯅ ꯂꯩꯔꯤꯕ꯫ ꯃꯆꯥ ꯆꯟꯕꯤꯅ ꯀꯝꯗꯧꯔꯤ? ꯃꯃꯥ ꯃꯄꯥ ꯂꯩꯇꯕ ꯑꯉꯥꯡ ꯍꯥꯏꯕꯗꯨ ꯍꯦꯛ ꯃꯥꯜꯂꯤ꯫ ꯃꯁꯥꯅ ꯃꯔꯣꯜ ꯑꯃ ꯃꯣꯠꯄꯅꯤ꯫ ꯃꯐꯤ ꯃꯔꯣꯜꯅ ꯁꯨꯗꯕꯒꯤ ꯃꯣꯠꯄꯅꯤ꯫ ꯌꯦꯡꯕꯗ ꯍꯪꯒꯣꯏꯕ ꯍꯥꯏꯕꯗꯨꯁꯨ ꯑꯣꯏꯔꯕꯅꯤ꯫ ꯑꯉꯥꯡꯅꯤ ꯃꯥꯗꯤ, ꯀꯔꯤ ꯈꯪꯖꯒꯅꯤ? ꯅꯣꯡꯃ ꯆꯟꯕꯤꯗꯣ ꯈꯨꯗꯦꯡꯗ ꯃꯁꯥꯅ ꯍꯩꯕꯣꯏ ꯍꯩꯇꯕꯣꯏ ꯏꯔꯨꯖꯔꯝꯃꯤ꯫ "ꯑꯩꯈꯣꯏ ꯃꯥꯁꯦ ꯌꯥꯝ ꯐꯠꯇꯦ꯫ ꯃꯤꯅ ꯏꯔꯨꯖꯕꯤꯌꯣ ꯍꯥꯏꯔꯁꯨ ꯌꯥꯗꯦ꯫ ꯑꯗꯨꯝ ꯀꯣꯏꯗꯅ ꯂꯩ꯫ ꯄꯥꯕꯁꯨ ꯂꯥꯛꯇꯦ꯫" ꯇꯥꯟꯖꯥꯗꯨꯗ ꯆꯥꯎꯊꯣꯏꯁꯨ ꯂꯪꯐꯩꯗꯒꯤ ꯍꯜꯂꯛꯇꯨꯅ ꯃꯌꯨꯝꯗ ꯊꯨꯡꯂꯔꯦ꯫ ꯃꯆꯥꯅ ꯁꯨꯃꯥꯡ ꯃꯇꯣꯟꯗ ꯃꯁꯥꯅ ꯏꯔꯨꯖꯕ ꯑꯗꯨ ꯎꯕꯗ ꯃꯅꯥꯛꯇ ꯆꯪꯁꯤꯟꯗꯨꯅ, "ꯆꯟꯕꯤ, ꯀꯩꯅꯣ ꯅꯪꯕꯨ ꯏꯔꯨꯖꯕꯒ ꯍꯩꯔꯕ꯭ꯔꯣ? ꯃꯃꯥ ꯌꯥꯎꯗꯕꯤꯗ? ꯃꯃꯥ ꯂꯨꯍꯟꯕ ꯌꯥꯗ꯭ꯔꯣ?" "ꯑꯌꯥ, ꯄꯥꯕ, ꯅꯪ ꯂꯥꯛꯑꯕꯣ?" "ꯂꯥꯛꯏ꯫ ꯏꯆꯥ ꯆꯟꯕꯤ ꯎꯗꯕ ꯀꯨꯏꯔꯦꯅ ꯂꯥꯛꯏꯕꯅꯤꯅꯦ꯫ ꯏꯆꯥ ꯎꯅꯤꯡꯃꯟꯈꯤꯗꯅ꯫ ꯑꯗꯣ ꯀꯩꯒꯤꯅꯣ ꯅꯊꯟꯇ ꯏꯔꯨꯖꯔꯤꯗꯤ? ꯃꯃꯥꯗ ꯂꯨꯍꯟꯕ ꯀꯩꯗꯧꯒꯦ ꯅꯪꯕꯣ?" "ꯅꯣꯏꯅ ꯂꯨꯁꯨ ꯂꯨꯕꯤꯗꯅ, ꯃꯃꯥꯗ ꯍꯥꯏꯔꯁꯨ ꯌꯥꯗꯦ꯫ ꯃꯤꯅꯁꯨ ꯃꯣꯠꯂꯦ ꯍꯥꯏꯗꯨꯅ ꯂꯛꯅꯩ꯫ ꯑꯩꯁꯨ ꯃꯤꯅ ꯉꯥꯡꯕꯗꯣ ꯏꯀꯥꯏꯕꯅꯤꯅ ꯂꯨꯔꯤꯕ꯫" "ꯃꯃꯥꯗꯤ ꯀꯩꯒꯤ ꯌꯥꯗ꯭ꯔꯤꯕ?" "ꯈꯪꯗꯦ꯫ ꯐꯤꯔꯣꯜ ꯑꯃꯣꯠꯄ ꯁꯨꯕꯤꯌꯣꯁꯨ ꯌꯥꯗꯦ꯫" "ꯃꯃꯥꯗꯤ ꯌꯨꯝꯗ ꯂꯩꯇꯕ꯭ꯔꯥ?" ꯀꯩ ꯆꯠꯈꯤ?" "ꯂꯩꯇꯦ꯫ ꯉꯁꯥꯏ ꯑꯌꯨꯛꯇꯒꯤ ꯆꯠꯈꯤꯕꯗꯣ ꯍꯜꯂꯛꯇ꯭ꯔꯤ꯫ ꯑꯩꯗꯤ ꯆꯥꯛꯁꯨ ꯊꯣꯏꯕꯤꯍꯣꯏꯗ ꯆꯥꯏ꯫" "ꯀꯥꯏꯗ ꯆꯠꯅꯤ ꯍꯥꯏꯔꯝꯒꯦ ꯃꯃꯥꯅ?" "ꯊꯕꯛ ꯆꯠꯅꯤ ꯍꯥꯏꯔꯝꯃꯦ꯫ ꯄꯥꯕ, ꯃꯃꯥꯁꯤ ꯐꯨ, ꯂꯝ ꯍꯦꯟꯕꯅꯦ꯫ ꯑꯩꯅ ꯍꯥꯏꯕ ꯑꯃꯠꯇ ꯌꯥꯕꯤꯗꯦ꯫ ꯆꯥꯛ ꯊꯣꯡꯉꯣ ꯍꯥꯏꯔꯁꯨ ꯁꯥꯟꯅꯕ ꯆꯠꯂꯒ ꯃꯤꯒꯤ ꯃꯌꯨꯝꯗ ꯆꯥꯎ ꯍꯦꯛꯇ ꯍꯥꯏ꯫" "ꯐꯨꯒꯦ, ꯐꯨꯒꯦ꯫ ꯄꯥꯕꯅ ꯃꯃꯥꯗꯣ ꯁꯤ ꯅꯥꯕ ꯇꯥꯔꯦ꯫ ꯄꯥꯕꯅ ꯂꯨꯊꯣꯛꯄꯤꯔꯒꯦ꯫" "ꯍꯣꯏ ꯄꯥꯕ꯫" ꯃꯆꯥ ꯆꯟꯕꯤꯕꯨ ꯆꯥꯎꯊꯣꯏꯅ ꯐꯖꯅ ꯏꯔꯨꯖꯊꯣꯛꯄꯤꯔꯤ꯫ ꯃꯆꯥꯕꯨ ꯐꯤꯔꯣꯜ ꯁꯦꯠꯀꯦ ꯇꯧꯔꯛꯄꯗ ꯐꯤꯔꯣꯜ ꯑꯁꯨꯕ ꯑꯃꯠꯇ ꯂꯩꯔꯝꯗ꯭ꯔꯦ꯫ "ꯀꯩꯅꯣꯅꯦ, ꯑꯁꯨꯛ ꯌꯥꯝꯕ ꯐꯤꯔꯣꯜꯁꯤꯡꯁꯤꯕꯨ ꯂꯣꯏꯅ ꯍꯦꯛ ꯃꯣꯠꯂꯤꯅꯦ꯫ ꯃꯁꯤ ꯅꯨꯄꯤꯁꯦ ꯈꯪꯅꯤꯗꯅ꯫ ꯂꯥꯛꯈꯤꯁꯅꯨ, ꯊꯕꯛ ꯇꯧꯒꯦꯕ ꯃꯥ꯫" ꯆꯟꯕꯤꯕꯨ ꯃꯣꯠꯂꯕꯁꯨ ꯃꯣꯠꯅ ꯃꯐꯤ ꯃꯔꯣꯜ ꯁꯦꯠꯄꯤꯔꯤ꯫ "ꯆꯟꯕꯤ, ꯄꯥꯕꯅꯦ ꯃꯃꯥ ꯊꯤꯔꯨꯒꯦ꯫ ꯅꯪ ꯊꯣꯏꯕꯤꯍꯣꯏꯗ ꯉꯥꯏꯍꯥꯛ ꯁꯥꯟꯅꯔꯝꯃꯨ꯫ ꯄꯥꯕ ꯂꯥꯛꯑꯒ ꯍꯣꯔꯦꯟ ꯀꯧꯔꯛꯀꯦ꯫" "ꯍꯣꯏ ꯄꯥꯕ, ꯃꯃꯥꯗꯣ ꯐꯨꯔꯒ ꯄꯨꯔꯛꯎꯀꯣ, ꯂꯝ ꯍꯦꯟꯕꯅꯦ꯫" ꯑꯁꯤ ꯍꯥꯏꯗꯨꯅ ꯑꯉꯥꯡ ꯑꯗꯨꯗꯤ ꯁꯥꯟꯅꯕ ꯆꯦꯟꯈ꯭ꯔꯦ꯫ ꯆꯥꯎꯊꯣꯏꯁꯨ ꯃꯥꯒꯤ ꯅꯨꯄꯤꯕꯨ ꯊꯤꯕ ꯊꯣꯛꯂꯛꯏ꯫ ꯁꯥꯟꯇꯤ ꯆꯥꯎꯊꯣꯏ ꯂꯥꯛꯄ ꯎꯕꯗ ꯀꯧꯔꯛꯏ꯫ "ꯆꯥꯎꯊꯣꯏ, ꯅꯪ ꯍꯜꯂꯛꯑꯕ꯭ꯔꯣ?" "ꯍꯧꯖꯤꯛꯇ ꯌꯨꯝꯗ ꯌꯧꯔꯛꯄꯗ ꯉꯥꯏꯔꯤꯌꯦ ꯏꯅꯦ꯫" "ꯅꯪ ꯏꯅꯦꯒꯤ ꯅꯥꯛꯁꯤꯗ ꯆꯪꯉꯛꯈꯣ ꯑꯃꯨꯛꯇ, ꯏꯅꯦꯒ ꯋꯥꯔꯤ ꯑꯃꯇ ꯁꯥꯟꯅꯈꯤꯁꯤ꯫" "ꯀꯩ ꯂꯩꯔꯒꯦ ꯏꯅꯦ? ꯀꯩ ꯋꯥꯅꯣ ꯁꯥꯟꯅꯗꯣꯏꯁꯤꯕꯣ?" "ꯑꯩꯁꯤ ꯃꯤꯒꯤ ꯏꯃꯨꯡꯗ ꯈꯨꯠ ꯊꯤꯡꯖꯤꯟꯕ ꯑꯣꯏꯅ ꯊꯣꯛꯑꯗ꯭ꯔꯥ ꯈꯪꯗꯦ꯫ ꯍꯥꯏꯒꯗꯧꯔꯤꯕ ꯋꯥꯁꯤꯕꯨꯗꯤ ꯅꯪꯒꯤ ꯌꯥꯏꯐꯅꯕꯕꯨꯗꯤ ꯑꯣꯏꯕ꯫" "ꯀꯩ ꯋꯥꯅꯣ ꯏꯅꯦ? ꯑꯗꯨꯝ ꯁꯦꯡꯅ ꯍꯥꯏꯕꯤꯌꯨ꯫" ꯁꯥꯟꯇꯤ ꯁꯣꯔꯗꯣ ꯑꯃꯨꯛꯇꯪ ꯍꯣꯟꯗꯣꯛꯇꯨꯅ, "ꯅꯪꯒꯤ ꯅꯨꯄꯤ ꯂꯥꯏꯖꯁꯦ ꯌꯥꯝ ꯍꯣꯡꯉꯦ꯫ ꯅꯪ ꯍꯦꯛ ꯆꯠꯈꯤꯕꯗꯒꯤ ꯑꯌꯨꯛ ꯅꯨꯡꯊꯤꯜ ꯈꯪꯗꯦ ꯆꯠꯂꯤꯕ꯫ ꯅꯣꯡ ꯐꯥꯗꯣꯛꯀ ꯆꯠꯄ ꯅꯠꯇꯦ, ꯅꯨꯡꯇꯤꯒꯤꯅꯤ ꯍꯥꯏꯕ ꯌꯥꯔꯦ ꯃꯥꯅ ꯆꯠꯄꯒꯤ ꯆꯥꯡꯁꯦ꯫ ꯆꯟꯕꯤ ꯐꯥꯎꯕ ꯆꯥꯛ ꯅꯤꯡꯊꯤ ꯅꯨꯡꯉꯥꯏꯅ ꯄꯤꯖꯗ꯭ꯔꯦ, ꯏꯔꯨꯖꯕꯤꯅꯤ ꯈꯪꯗ꯭ꯔꯦ, ꯃꯐꯤ ꯃꯔꯣꯜ ꯁꯨꯕꯒꯤ ꯋꯥꯈꯜ ꯑꯃꯁꯨ ꯂꯩꯇ꯭ꯔꯦ꯫ ꯑꯗꯨꯒ ꯉꯍꯥꯟꯁꯨ ꯈꯨꯜꯒꯤ ꯄꯨꯈ꯭ꯔꯤꯗꯨꯗ ꯅꯨꯄꯥ ꯑꯃꯒ ꯂꯩꯔꯝꯃꯤ, ꯏꯅꯦꯅ ꯎꯕꯅꯤ꯫ ꯃꯗꯨꯁꯨ ꯃꯅꯥꯎꯄꯥꯅꯤ ꯍꯦꯛꯇ ꯍꯥꯏ꯫ ꯆꯦꯛꯁꯤꯜꯂꯨꯀꯣ, ꯆꯦꯛꯁꯤꯜꯂꯨ ꯍꯥꯏꯔꯤꯕꯁꯤꯅꯤ꯫ ꯂꯩꯀꯥꯏ ꯋꯥꯊꯣꯛ ꯑꯣꯏꯍꯟꯒꯅꯨ ꯏꯕꯨꯡ꯫ ꯂꯨꯅ ꯇꯧꯕꯗꯣ ꯃꯅꯨꯡꯗ ꯇꯧ, ꯃꯄꯥꯟ ꯊꯣꯛꯍꯟꯒꯅꯨꯅꯦ꯫ ꯍꯧꯖꯤꯛꯁꯤꯅ ꯂꯩꯁꯥꯕꯤ ꯑꯃꯗꯒꯤ ꯍꯦꯜꯂꯤ꯫ ꯐꯤꯒꯁꯤꯅ ꯏꯟꯗꯕ ꯐꯥꯎꯕ ꯌꯥꯎꯔꯤ꯫ ꯍꯥꯏꯔꯁꯨ ꯉꯥꯡꯂꯁꯨ ꯃꯊꯨꯟ ꯃꯅꯥ ꯍꯥꯞꯇꯦꯅꯦ ꯅꯪꯒꯤ ꯅꯨꯄꯤ ꯑꯁꯦ꯫" "ꯑꯣ, ꯃꯥꯗꯤ ꯑꯩꯅ ꯂꯪꯐꯩꯗ ꯂꯩꯕꯁꯤꯗ ꯌꯥꯝ ꯅꯨꯡꯉꯥꯏꯔꯕ ꯑꯣꯏꯔꯦ꯫ ꯈꯪꯅꯤ ꯃꯥ, ꯌꯨꯝꯗ ꯍꯟꯇ ꯍꯜꯂꯛꯈꯤꯁꯅꯨ꯫ ꯑꯩꯅ ꯂꯨꯅ ꯇꯧꯕꯁꯤꯗ ꯎꯁꯤꯠꯇꯕ ꯑꯃ ꯌꯥꯎꯅ ꯁꯥꯔꯗꯅ꯫ ꯌꯥꯝ ꯅꯨꯡꯉꯥꯏꯖꯔꯦ ꯏꯅꯦ, ꯏꯅꯦꯅ ꯄꯥꯎꯁꯤ ꯃꯥꯡꯖꯧꯅꯅ ꯄꯤꯕꯤꯔꯛꯏꯁꯤ꯫ ꯅꯅꯥꯎ ꯑꯃꯨꯛ ꯆꯠꯆꯔꯨꯈꯤꯒꯦ꯫ ꯐꯖꯅ ꯅꯤꯡꯊꯤꯅ ꯍꯥꯏꯅꯧꯀꯣ, ꯌꯥꯗ ꯌꯥꯗ꯭ꯔꯒꯗꯤ ꯍꯦꯛ ꯐꯨ꯫ ꯃꯧ ꯃꯥꯅ ꯂꯝ ꯍꯦꯟꯕ ꯁꯥꯔꯗꯅ꯫ ꯆꯥꯎꯊꯣꯏ ꯌꯨꯝꯗꯨꯗ ꯁꯥꯎꯅ ꯃꯥꯒꯤ ꯅꯨꯄꯤꯕꯨ ꯍꯜꯂꯛꯄ ꯉꯥꯏꯔꯤ꯫ ꯌꯥꯆꯪꯂꯛꯄ ꯑꯗꯨꯋꯥꯏꯗꯨꯗ ꯂꯥꯏꯖꯁꯨ ꯃꯆꯤꯟꯗ ꯀ꯭ꯋꯥ ꯑꯃ ꯄꯩꯗꯨꯅ ꯌꯨꯝꯗꯨꯗ ꯆꯪꯂꯛꯏ꯫ ꯎꯔꯦ, ꯃꯥꯒꯤ ꯅꯨꯄꯥꯅ ꯃꯥꯡꯒꯣꯜꯗ ꯆꯠꯂꯒ ꯂꯩꯔꯤꯕꯗꯣ꯫ ꯑꯁ, ꯉꯁꯤꯗꯤ ꯑꯩ ꯁꯣꯏꯗ꯭ꯔꯦꯗꯅ꯫ ꯀꯔꯝ ꯀꯥꯟ ꯂꯥꯛꯂꯤꯕꯅꯣꯕ ꯁꯤꯅ? ꯇꯜꯂꯤꯍꯦ ꯑꯣꯏꯕ ꯑꯩꯗꯤ꯫ ꯀꯅꯥ ꯏꯟꯖꯤꯟꯗꯅ ꯂꯥꯛꯏꯅꯣ ꯈꯪꯗꯦꯕ ꯌꯨꯝꯁꯤꯗ꯫ ꯍꯣꯏꯗ, ꯂꯥꯏꯖ ꯑꯩꯉꯣꯟꯗꯕꯨ ꯄꯥꯎꯈꯨꯝ ꯋꯥꯠꯂꯦ ꯍꯥꯏꯕ꯭ꯔꯣ? ꯊꯣꯛꯄ ꯊꯣꯛꯄ ꯈꯨꯝꯈ꯭ꯔ ꯂꯣꯏꯔꯦ꯫ ꯍꯦ ꯏꯁꯣꯔ, ꯍꯣꯔꯦꯟ ꯂꯠꯄꯤꯗꯕꯤ ꯄꯥꯎꯈꯨꯝ ꯄꯤꯕꯗ꯫ ꯆꯥꯎꯊꯣꯏꯁꯨ ꯈꯪꯂꯤꯕꯅꯤ ꯃꯥꯒꯤ ꯅꯨꯄꯤ ꯂꯥꯛꯑꯦ ꯍꯥꯏꯕ꯫ ꯂꯥꯏꯖ ꯃꯥꯡꯒꯣꯜꯗ ꯍꯦꯛ ꯀꯥꯈꯠꯂꯛꯄꯒ ꯆꯥꯎꯊꯣꯏꯅ ꯈꯣꯟ ꯋꯥꯡꯂꯞꯅ, "ꯉꯥꯏꯈꯣ, ꯅꯪ ꯀꯥꯏ ꯆꯠꯂꯨꯏ?" "ꯑꯁꯤꯐꯥꯎ ꯁꯨꯝ ꯆꯠꯊꯣꯛꯎꯕꯅꯤ꯫ ꯌꯨꯝꯗ ꯁꯨꯝ ꯂꯩꯕꯗꯣ ꯍꯩꯅꯗꯗꯅ꯫ ꯀꯌꯥꯝ ꯀꯨꯏꯔꯒꯦ ꯌꯧꯕꯤꯔꯛꯄ?" "ꯅꯆꯤꯟꯗꯣ ꯊꯤꯅꯨꯅꯦ꯫ ꯑꯌꯨꯛꯇꯒꯤ ꯌꯥꯆꯪꯂꯛꯂ ꯐꯥꯎꯕ ꯌꯨꯝꯁꯤꯗ ꯍꯟꯖꯤꯜꯂꯛꯇꯦ, ꯀꯗꯥꯏꯗꯅꯣꯕ ꯅꯪꯅ ꯆꯠꯂꯤꯁꯤ?" "ꯀꯩꯅꯣ? ꯑꯩꯁꯨ ꯃꯤꯅꯤ꯫ ꯌꯨꯝꯁꯤꯗ ꯑꯗꯨꯃꯛ ꯁꯔꯨ ꯁꯔꯨ ꯅꯩꯁꯤꯜꯂꯒ ꯂꯩꯌꯨ ꯍꯥꯏꯔꯤꯕ꯭ꯔꯣ? ꯑꯩꯗꯤ ꯄꯣꯟꯗ ꯊꯝꯕ ꯆꯦꯛꯂꯥꯒꯨꯝ ꯂꯩꯕꯗꯤ ꯄꯥꯝꯗꯦ꯫" "ꯄꯣꯟꯗ ꯊꯝꯕ ꯆꯦꯛꯂꯥꯒꯨꯝ ꯂꯩꯕꯗꯣ ꯄꯥꯝꯗ꯭ꯔꯕꯗꯤ ꯍꯜꯂꯛꯇꯕ ꯀꯩꯗꯧꯒꯦ? ꯅꯅꯤꯡ ꯇꯝꯅ ꯄꯥꯏꯖꯈ꯭ꯔꯣ, ꯀꯅꯥꯝꯇꯅ ꯊꯤꯡꯗꯦ꯫ ꯑꯗꯨꯒ ꯑꯩꯒꯤ ꯅꯨꯄꯤ ꯑꯣꯏꯅ ꯂꯩꯒꯦ ꯍꯥꯏꯔꯕꯗꯤ ꯄꯣꯟꯗ ꯊꯝꯕ ꯆꯦꯛꯂꯥꯒꯨꯝ ꯂꯩꯍꯟꯒꯅꯤ꯫ ꯂꯝꯂꯛꯀꯤ ꯎꯆꯦꯛꯀꯨꯝ ꯃꯐꯝ ꯃꯐꯝ ꯈꯨꯗꯤꯡ ꯆꯥꯛꯇꯥꯗꯨꯅ ꯂꯩꯕꯗꯤ ꯑꯩꯉꯣꯟꯗꯗꯤ ꯌꯥꯔꯣꯏ꯫" "ꯅꯪꯒꯤ ꯑꯗꯨꯒꯤ ꯋꯥꯈꯜꯗꯨꯅꯗꯤ ꯆꯥꯎꯈꯠꯄ ꯍꯥꯏꯕꯗꯣ ꯑꯣꯏꯒꯗꯕ ꯅꯠꯇꯦ꯫ ꯁꯦꯜ ꯐꯅ ꯇꯥꯟꯗꯨꯅꯁꯨ ꯂꯝꯗꯝꯁꯤꯗ ꯆꯠꯅꯔꯤꯕ, ꯇꯧꯅꯔꯤꯕ ꯈꯔꯁꯨ ꯌꯥꯎꯕ ꯇꯥꯕꯅꯤ꯫ ꯑꯩꯈꯣꯏꯁꯨ ꯏꯃꯨꯡꯁꯤꯗ ꯁꯨꯝ ꯅꯩꯁꯤꯟꯗꯨꯅ ꯂꯩꯔꯒ ꯀꯔꯤ ꯀꯥꯟꯅꯕ ꯐꯪꯂꯛꯇꯣꯔꯤꯒꯦ?" "ꯂꯝꯗꯝꯁꯤꯗ ꯃꯧꯅ ꯅꯨꯄꯥ ꯀꯣꯏꯕ ꯆꯠꯅꯔꯛꯂꯤꯕꯁꯤ ꯆꯥꯎꯈꯠꯂꯛꯄꯒꯤ ꯃꯃꯤꯔꯥ? ꯅꯈꯣꯏꯒꯨꯝꯕꯤ ꯄꯣꯟꯗ ꯂꯩꯕ ꯆꯦꯛꯂꯥꯒꯨꯝ ꯂꯩꯅꯤꯡꯗꯗꯅ ꯅꯔꯛ ꯃꯣꯡꯁꯣꯡꯗ ꯀꯣꯏꯄꯥꯏ ꯀꯣꯏꯄꯥꯏ ꯄꯥꯏꯗꯨꯅ ꯅꯅꯤꯡ ꯇꯝꯅ ꯂꯩꯅꯤꯡꯕ ꯀꯌꯥꯅ ꯇꯁꯦꯡ ꯇꯁꯦꯡꯅ ꯄꯣꯟꯗ ꯂꯩꯖꯗꯨꯅ ꯃꯥꯕꯨ ꯊꯥꯛꯄꯤꯔꯤꯕ ꯑꯗꯨꯅ ꯄꯤꯖ ꯄꯤꯊꯛ ꯇꯧꯕꯗ ꯄꯦꯟꯖꯗꯨꯅ ꯅꯨꯡꯉꯥꯏꯅ ꯂꯩꯖꯔꯤꯕ ꯆꯦꯛꯂꯥꯁꯤꯡ ꯀꯌꯥꯁꯦ ꯅꯈꯣꯏꯅ ꯂꯝꯂꯛꯇ ꯃꯐꯝ ꯀꯌꯥꯗ ꯀꯥꯏꯍꯧ ꯀꯥꯏꯍꯧꯗꯨꯅ ꯄꯥꯏꯅꯕ ꯁꯤꯜꯂꯤ꯫" "ꯅꯤꯡꯇꯝꯅ ꯍꯤꯡꯕ ꯄꯥꯝꯗꯕ ꯃꯤꯕꯨ ꯂꯩꯔꯝꯈꯤꯗ꯭ꯔꯥ ꯃꯥꯂꯦꯝꯁꯤꯗꯕꯣ?" "ꯃꯅꯤꯡ ꯇꯝꯕ ꯍꯥꯏꯕ ꯑꯁꯤꯗꯒꯤꯅꯦ ꯊꯣꯛꯂꯛꯂꯤꯕ, ꯍꯜꯂꯛꯀꯦ꯫ ꯃꯅꯤꯡ ꯇꯝꯕ ꯍꯥꯏꯕ ꯑꯁꯤꯗꯒꯤꯅꯤ ꯊꯣꯛꯂꯛꯂꯤꯕ ꯐꯠꯇꯕ ꯀꯌꯥ ꯑꯁꯤ꯫ ꯅꯪꯁꯨ ꯅꯅꯤꯡ ꯇꯝꯅ ꯍꯤꯡꯅꯤꯡꯂꯕꯗꯤ ꯑꯩꯒꯤ ꯅꯥꯛꯇꯒꯤ ꯆꯠꯈꯤꯕ ꯌꯥꯒꯅꯤ꯫" "ꯀꯔꯤ ꯇꯧꯕꯒꯤ ꯑꯩꯗꯤ ꯆꯠꯀꯗꯧꯔꯤꯕ?" ꯌꯨꯝꯁꯦ ꯑꯩꯒꯤ꯫ ꯌꯨꯝꯁꯤꯒꯤ ꯌꯨꯝꯕꯨꯔꯦꯝꯕꯤꯗꯣ ꯑꯩꯅꯦ, ꯑꯩ꯫ ꯀꯅꯥ ꯑꯃꯠꯇ ꯑꯩꯕꯨ ꯇꯥꯟꯊꯣꯛꯄ ꯉꯝꯒꯗꯕ ꯅꯠꯇꯦ꯫ ꯇꯁꯦꯡ ꯇꯁꯦꯡꯅ ꯌꯨꯝꯗꯨꯒꯤ ꯌꯨꯝꯕꯨꯔꯦꯝꯕꯤ ꯑꯣꯏꯔꯤꯕ ꯀꯅꯥ ꯑꯃꯠꯇ ꯃꯤ ꯑꯇꯣꯞꯄ ꯑꯃꯒꯤ ꯌꯨꯝꯕꯨꯔꯦꯝꯕꯤ ꯑꯣꯏꯅꯤꯡꯕ ꯄꯥꯝꯗꯕꯅꯤ꯫ ꯂꯩꯆꯤꯟ ꯅꯣꯡꯐꯥꯏꯒꯨꯝ ꯈꯪꯍꯧꯗ ꯁꯛꯂꯣꯟ ꯑꯣꯟꯕꯤ ꯌꯨꯝꯕꯨꯔꯦꯝꯕꯤꯗꯣ ꯌꯨꯝꯗꯣꯡ ꯈꯨꯗꯤꯡꯒꯤ ꯌꯨꯝꯕꯨꯔꯦꯝꯕꯤ ꯑꯣꯏꯅꯤꯡꯕꯒꯤ ꯋꯥꯈꯜꯁꯨ ꯄꯣꯛꯄꯅꯤ꯫ ꯑꯗꯨꯒ ꯌꯨꯝꯁꯤꯒꯤ ꯌꯨꯝꯕꯨꯔꯦꯝꯕꯤ ꯑꯣꯏꯅꯤꯡꯂꯕꯗꯤ ꯑꯩꯅ ꯍꯥꯏꯕ ꯌꯥꯕ ꯇꯥꯏ꯫ ꯑꯣꯏꯅꯤꯡꯉꯦ ꯍꯥꯏꯗꯨꯅ ꯑꯩꯅ ꯑꯌꯥꯕ ꯄꯤꯗ꯭ꯔꯕꯗꯤ ꯀꯅꯥ ꯑꯃꯠꯇ ꯑꯣꯏꯕ ꯌꯥꯒꯗꯕ ꯅꯠꯇꯦ꯫ ꯅꯪꯒꯤ ꯑꯗꯨꯒꯨꯝꯕ ꯋꯥꯈꯜꯗꯨꯅꯅꯤ ꯑꯩꯅ ꯂꯋꯥꯏ ꯅꯨꯄꯥ ꯍꯥꯏꯗꯣꯏꯁꯦ꯫ ꯅꯪꯁꯦ ꯂꯋꯥꯏ ꯅꯨꯄꯥ ꯑꯁꯦꯡꯕ ꯍꯥꯏꯕꯗꯣ ꯑꯣꯏꯔꯕꯅꯤ, ꯑꯣꯏꯔꯕ꯫ ꯁꯍꯔ ꯅꯨꯄꯤ ꯏꯕꯦꯝꯃ, ꯅꯤꯡꯇꯝꯕ ꯄꯥꯝꯕꯤ, ꯁꯍꯔꯗ ꯂꯦꯡꯕꯤꯈ꯭ꯔꯣ ꯆꯠꯂꯣ꯫ ꯂꯋꯥꯏ ꯑꯩꯒꯤ ꯌꯨꯝꯁꯤꯗ ꯃꯤꯀꯨꯞ ꯑꯃꯠꯇ ꯂꯩꯕꯤꯔꯅꯨ꯫ ꯅꯁꯥꯒꯤ ꯑꯔꯥꯟꯕꯗꯣ ꯂꯥꯜꯂꯦ ꯍꯥꯏꯗꯨꯅ ꯊꯃꯣꯏ ꯁꯦꯡꯅ ꯍꯥꯏꯖꯔꯕꯗꯤ ꯉꯥꯛꯄꯤꯒꯦ ꯈꯟꯈꯤꯕꯅꯤ꯫ ꯐꯔꯦ ꯀꯩꯅꯣ, ꯆꯠꯈꯤꯒꯦ, ꯅꯤꯡꯇꯝꯅ ꯂꯩꯔꯨꯒꯦ꯫ ꯅꯤꯡꯇꯝꯕ ꯌꯥꯎꯗꯕ ꯄꯨꯟꯁꯤꯗꯨꯕꯨ ꯄꯨꯟꯁꯤꯔꯣ? ꯆꯠꯂꯦ, ꯂꯩꯍꯧꯔꯣ ꯂꯋꯥꯏ ꯅꯨꯄꯥ꯫ ꯑꯁꯤ ꯍꯥꯏꯗꯨꯅ ꯐꯦꯠ ꯍꯥꯏꯗꯣꯛꯇꯨꯅ ꯆꯠꯈꯤ꯫ ꯇꯥꯟꯖꯥꯗꯨꯗ ꯁꯥꯟꯅꯕ ꯆꯠꯈꯤꯕꯤ ꯃꯆꯥ ꯆꯟꯕꯤꯁꯨ ꯃꯃꯥ ꯎꯕꯗ ꯀꯧꯖꯩ꯫ "ꯏꯃꯥ, ꯀꯥꯏ ꯆꯠꯇꯣꯏꯅꯣ?" "ꯑꯌꯥ, ꯈꯨꯝꯗꯤꯌꯦ꯫" ꯆꯥꯎꯊꯣꯏꯒꯤ ꯃꯅꯥꯛꯇ ꯑꯃꯨꯛ ꯆꯪꯁꯤꯟꯗꯨꯅ, "ꯕꯥꯕꯥ, ꯃꯃꯥꯅ ꯆꯠꯂꯤꯁꯦ ꯀꯥꯏꯗꯅꯣ? ꯑꯩꯅ ꯍꯪꯉꯁꯨ ꯈꯨꯝꯕꯤꯗꯦ ꯃꯥꯗꯤ꯫" "ꯃꯃꯥꯔꯣ? ꯕꯨꯕꯣꯛ ꯍꯣꯏꯗ ꯆꯠꯈ꯭ꯔꯦꯅꯦ꯫" "ꯀꯩꯒꯤ?" "ꯕꯨꯕꯣꯛꯇꯣ ꯑꯌꯣ ꯅꯥꯕꯒꯤ꯫ ꯂꯥꯛꯑꯣ, ꯄꯥꯕꯒ ꯆꯥꯛ ꯊꯣꯡꯗꯣꯛꯎꯔꯁꯤ꯫ ꯍꯣꯔꯦꯟ ꯄꯥꯕ ꯋꯥꯔꯤ ꯅꯨꯡꯉꯥꯏ ꯅꯨꯡꯉꯥꯏꯕ ꯂꯤꯕꯤꯗꯣꯏꯅꯦ꯫" "ꯍꯣꯏ, ꯂꯤꯕꯤꯌꯣ꯫ ꯑꯩꯗꯤ ꯍꯣꯔꯦꯟ ꯇꯨꯝꯗꯕꯤ ꯑꯗꯨꯝ ꯇꯥꯗꯣꯏꯅꯤ꯫" ꯑꯁꯣꯝꯗꯅ ꯃꯆꯥꯅꯨꯄꯤꯅ ꯌꯥꯆꯪꯂꯛꯄ ꯑꯗꯨꯗ ꯃꯌꯨꯝꯗ ꯂꯥꯛꯄꯗꯨꯗ ꯋꯥꯏ ꯇꯥꯁꯤꯟꯗꯨꯅ ꯂꯩꯔꯝꯕꯤ ꯊꯔꯣ ꯃꯆꯥꯅꯨꯄꯤꯕꯨ ꯌꯦꯡꯗꯨꯅ, "ꯑꯦ, ꯅꯪꯗꯤ ꯁꯤꯗ ꯀꯩꯗꯧ ꯂꯥꯛꯏꯕ?" "ꯀꯩ ꯋꯥꯍꯪꯅꯣ ꯏꯃꯥ? ꯌꯨꯝ ꯂꯥꯛꯄꯕꯨ ꯀꯩꯒꯤ ꯂꯥꯛꯏꯅꯣꯌꯦ? ꯁꯤꯁꯦ ꯑꯩꯒꯤ ꯌꯨꯝꯅꯤ ꯀꯩꯅꯣ꯫" "ꯕꯦꯝꯃ, ꯁꯤꯗꯤ ꯅꯪꯒꯤ ꯌꯨꯝ ꯅꯠꯇꯦꯅꯦ꯫ ꯁꯤꯗꯤ ꯑꯩꯒꯤ, ꯅꯄꯥꯅ ꯑꯩꯒꯤꯗꯃꯛ ꯁꯥꯕꯤꯔꯝꯕ꯫ ꯅꯪꯒꯤꯗꯤ ꯑꯥꯗ꯫ ꯆꯠꯂꯣ, ꯆꯠꯂꯣ, ꯌꯨꯝꯗ꯫ ꯌꯥꯆꯪꯂꯛꯄꯁꯤꯗꯅꯦ ꯅꯄꯨꯔꯣꯏꯕꯅ ꯉꯥꯡꯕꯤꯔꯅꯤ꯫ ꯑꯃꯨꯛ ꯃꯊꯟꯇ ꯆꯠꯄ ꯇꯜꯂꯁꯨ ꯏꯃꯥ ꯑꯁ꯭ꯋꯥꯏꯐꯧ ꯊꯤꯟꯕꯤꯒꯦ ꯂꯥꯎ꯫" "ꯉꯝꯃꯔꯣꯏ꯫ ꯑꯩꯗꯤ ꯌꯨꯝꯁꯤꯗ ꯂꯩꯔꯒꯦꯅ ꯂꯥꯛꯑꯕꯅꯤ꯫ ꯉꯁꯤꯗꯒꯤ ꯅꯤꯡꯇꯝꯕ ꯍꯥꯏꯕꯗꯣ ꯐꯪꯉꯕꯅꯤ ꯅꯆꯥꯁꯦ꯫" "ꯀꯔꯤ? ꯅꯪꯕꯨ ꯅꯍꯥꯟꯗꯒꯤ ꯎꯔꯤ ꯋꯥꯔꯤꯅꯒ ꯐꯥꯖꯤꯜꯂꯒ ꯊꯝꯕ꯭ꯔꯣ?" "ꯎꯔꯤ ꯋꯥꯔꯤꯅ ꯐꯥꯖꯤꯟꯗ꯭ꯔꯁꯨ ꯏꯄꯨꯔꯣꯏꯕꯅ ꯐꯥꯖꯤꯜꯂꯤ꯫ ꯑꯗꯣ ꯉꯁꯤꯗꯒꯤꯗꯤ ꯈꯠꯅꯔꯕꯅꯤꯅ ꯅꯤꯡꯇꯝꯃꯅꯤ ꯍꯥꯏꯕ꯫" "ꯀꯔꯤꯒꯤ ꯈꯠꯅꯔꯤꯕ ꯅꯪꯗꯤ? ꯑꯗꯨꯁꯨ ꯅꯪꯅ ꯂꯥꯜꯂꯝꯅꯤꯌꯦ꯫ ꯉꯥꯏꯈꯣ, ꯉꯥꯏꯈꯣ꯫ ꯑꯗꯨꯒ ꯐꯤꯅ ꯀꯥꯏ ꯆꯠꯈ꯭ꯔꯕ? ꯍꯥ? ꯀꯥꯏ ꯆꯠꯈ꯭ꯔꯒꯦꯕ? ꯐꯤ ꯏꯜꯂꯒ ꯀꯩꯗꯧꯅꯤꯒꯦ? ꯏꯟꯗꯦ ꯑꯝꯇ꯫ ꯍꯩ, ꯅꯪꯁꯤꯕꯨ ꯀꯃꯥꯏꯅ ꯉꯥꯡꯅꯁꯤꯒꯦꯅꯦ ꯑꯩꯕꯣ? ꯅꯪꯁꯤ ꯃꯧꯅꯤꯅꯦꯍꯦ, ꯃꯧ꯫ ꯅꯀꯣꯛꯇꯣ ꯈꯔ ꯈꯔ ꯈꯜꯂꯨꯅꯦ꯫ ꯌꯥꯔꯦ ꯏꯃꯥ, ꯑꯩ ꯉꯥꯏꯍꯥꯛꯇ ꯄꯣꯊꯥꯖꯒꯦ, ꯉꯥꯡꯕꯤꯔꯛꯂꯅꯨ꯫ ꯁꯪꯈ꯭ꯔꯤꯕꯤ ꯃꯆꯥꯗ ꯌꯦꯡꯗꯨꯅ ꯂꯥꯎꯍꯧꯏ꯫ ꯍꯩ, ꯑꯗꯨꯅ ꯑꯣꯏꯒꯗꯕ ꯋꯥ ꯅꯠꯇꯦꯀꯣ꯫ ꯅꯪ ꯂꯝ ꯍꯦꯟꯁꯅꯨ ꯍꯥꯏꯔꯤꯕꯁꯤꯅꯤꯀꯣ꯫ ꯑꯁꯨꯛ ꯉꯥꯡꯕ ꯁꯛꯄ ꯂꯧꯗꯕꯁꯤꯕꯨ ꯀꯔꯤꯅꯣ ꯍꯥꯏꯕꯅꯤꯗ꯫ ꯅꯍꯥꯟꯗꯒꯤ ꯑꯩꯅ ꯇꯥꯛꯂꯤꯕ ꯉꯥꯡꯂꯤꯕ ꯃꯌꯥꯝꯁꯦ ꯑꯔꯦꯝꯕꯗ ꯍꯦꯛ ꯇꯥꯏꯗ꯫ ꯈꯪꯅꯤ, ꯍꯌꯦꯡ ꯍꯦꯛꯇ ꯊꯤꯜꯂꯨꯒꯦ꯫ ꯃꯥꯅ ꯍꯦꯛꯇ ꯇꯧꯅꯤꯡ ꯇꯧꯅꯤꯡꯕꯗ ꯇꯧꯕ ꯌꯥꯕꯒꯤ ꯃꯑꯣꯡꯗ꯫ ꯊꯔꯣ ꯃꯥꯅ ꯉꯝꯕꯗꯒꯤ ꯃꯆꯥꯅꯨꯄꯤ ꯂꯥꯏꯖꯕꯨ ꯆꯥꯎꯊꯣꯏꯒꯤꯗ ꯊꯤꯜꯂꯨꯔꯦ꯫ ꯃꯃꯥ ꯃꯥꯅ ꯅꯝꯗꯨꯅ ꯂꯥꯏꯖꯅ ꯆꯥꯎꯊꯣꯏꯗ ꯂꯥꯜꯂꯦ ꯍꯥꯏꯍꯜꯂꯤ꯫ ꯆꯥꯎꯊꯣꯏꯁꯨ ꯄꯤꯛꯂꯤꯕ ꯃꯆꯥꯒꯤ ꯈꯟꯗꯨꯅ ꯂꯥꯏꯖꯕꯨ ꯉꯥꯛꯄꯤꯔꯝꯃꯤ꯫ ꯑꯁꯨꯝꯅ ꯂꯥꯏꯖ ꯆꯥꯎꯊꯣꯏꯅ ꯌꯨꯝꯗ ꯂꯩꯔꯤꯕ ꯃꯅꯨꯡꯗꯤ ꯃꯥ ꯍꯥꯟꯅꯒꯨꯝ ꯆꯠꯊꯣꯛ ꯈꯣꯠꯇꯣꯛꯄ ꯇꯧꯈꯤꯗ꯭ꯔꯦ꯫ ꯆꯥꯎꯊꯣꯏ ꯍꯥꯟꯅꯒꯨꯝ ꯂꯪꯐꯩꯗ ꯑꯃꯨꯛ ꯆꯠꯈꯤꯗꯧꯔꯦ꯫ ꯆꯠꯂꯝꯗꯥꯏ ꯃꯤꯀꯨꯞꯇꯨꯗ ꯍꯔꯥꯎ ꯍꯔꯥꯎ ꯃꯇꯩ ꯃꯅꯥꯎ ꯑꯅꯤꯗꯨ ꯋꯥꯔꯤ ꯁꯥꯟꯅꯖꯩ꯫ ꯅꯨꯄꯥ, ꯅꯪ ꯆꯠꯈ꯭ꯔꯗꯤ ꯌꯨꯝꯁꯦ ꯑꯃꯨꯛ ꯏꯍꯥꯡ ꯍꯥꯡꯍꯧꯔꯅꯤ꯫ ꯃꯁꯤ ꯈꯜꯂꯨꯕꯗ ꯅꯨꯡꯉꯥꯏꯇꯦ ꯇꯧꯔꯤꯁꯦ꯫ ꯆꯤꯟꯕꯥꯜꯗꯅ ꯅꯨꯡꯉꯥꯏꯇꯦ ꯍꯥꯏꯔꯒ ꯊꯃꯣꯏꯗꯅ ꯍꯔꯥꯎ ꯃꯣꯃꯣꯟ ꯑꯃꯨꯛ ꯇꯧꯔꯝꯅꯤꯀꯣ꯫ ꯏꯁ, ꯑꯩꯁꯤꯕꯨ ꯑꯗꯨꯒꯨꯝꯕ ꯅꯨꯄꯤ ꯃꯥꯟꯕ꯭ꯔꯅꯦ? ꯃꯥꯟꯗꯦꯗ, ꯑꯩꯅ ꯁꯨꯝ ꯅꯨꯡꯁꯤꯗꯨꯅ ꯂꯛꯅꯕꯅꯤ꯫ ꯑꯗꯣ ꯅꯪ ꯍꯥꯟꯅꯒꯨꯝ ꯀꯣꯏꯆꯠ ꯆꯠꯄ ꯇꯧꯔꯅꯨꯀꯣ꯫ ꯄꯣꯟꯗ ꯌꯣꯛꯄꯤ ꯆꯦꯛꯂꯥꯒꯨꯝ ꯑꯗꯨꯝ ꯂꯩꯔꯝꯃꯣ ꯑꯩꯕꯨ ꯉꯥꯏꯗꯨꯅ꯫ ꯍꯣ, ꯉꯥꯏꯖꯔꯝꯒꯦ, ꯉꯥꯏꯖꯔꯝꯒꯦ꯫ ꯍꯧꯖꯤꯛꯇꯤ ꯅꯪꯒꯤ ꯊꯃꯣꯏꯗꯨꯅ ꯄꯣꯟ꯫ ꯑꯗꯨꯅ ꯑꯩꯁꯦ ꯐꯥꯖꯤꯟꯕꯤꯈ꯭ꯔꯦ꯫ ꯄꯥꯡꯒꯜ ꯁꯣꯟꯖꯕꯤ ꯆꯦꯛꯂꯥ ꯑꯩꯍꯥꯛꯅ ꯄꯣꯟꯗꯨꯗꯒꯤ ꯅꯥꯟꯊꯣꯛꯄꯒꯤ ꯄꯥꯡꯒꯜ ꯂꯩꯖꯗ꯭ꯔꯦ꯫ ꯑꯅꯤ ꯑꯗꯨ ꯊꯋꯥꯏ ꯇꯥꯅ ꯅꯣꯛꯃꯤꯟꯅꯩ꯫ ꯆꯠꯈ꯭ꯔꯦ ꯍꯥꯟꯅꯒꯨꯝ ꯆꯥꯎꯊꯣꯏꯗꯤ꯫ ꯂꯩꯍꯧꯔꯦ ꯌꯨꯝꯗꯨꯗ ꯑꯃꯨꯛ ꯃꯃꯥ ꯃꯆꯥ ꯈꯛꯇ꯫ ꯉꯥꯡꯈꯤꯕ, ꯍꯥꯏꯈꯤꯕ ꯃꯌꯥꯝ ꯑꯗꯣ ꯑꯊꯤꯡꯕ ꯍꯥꯏꯕꯗꯨꯅ ꯃꯅꯥꯛꯇ ꯂꯩꯇ꯭ꯔꯕꯗ ꯂꯣꯏꯅ ꯀꯥꯎꯈ꯭ꯔꯦ꯫ ꯐꯥꯈꯤꯕ ꯏꯁꯩ ꯅꯣꯡꯃꯇ ꯑꯣꯏꯔꯕꯁꯨ ꯉꯪꯅꯤꯡꯕꯅꯤ ꯍꯥꯏꯕꯗꯨꯅꯤ꯫ ꯃꯊꯪꯒꯤ ꯅꯣꯡꯉꯥꯟꯕꯗꯒꯤ ꯍꯧꯈ꯭ꯔꯦ ꯍꯥꯟꯅꯒꯨꯝ ꯃꯀꯦ ꯁꯦꯝꯗꯨꯅ ꯆꯠꯄ꯫ ꯃꯆꯥ ꯆꯟꯕꯤꯕꯨꯁꯨ ꯃꯥꯅ ꯊꯣꯏꯕꯤ ꯍꯣꯏꯗ ꯉꯥꯃꯣꯛ ꯂꯩ ꯂꯩꯗꯨꯅ ꯃꯉꯣꯟꯗ ꯌꯦꯠꯇꯅꯕ ꯁꯥꯟꯅꯕ ꯆꯠꯍꯟꯈꯤ꯫ ꯅꯣꯡꯃꯗꯤ ꯏꯊꯥ ꯊꯥꯖꯗ ꯊꯔꯣ ꯃꯆꯥꯒꯤ ꯃꯌꯨꯝꯗ ꯂꯥꯛꯂꯝꯃꯤ꯫ ꯊꯔꯣ ꯌꯨꯝꯗꯨꯒꯤ ꯑꯀꯣꯏꯕꯗꯣ ꯁꯨꯝ ꯌꯦꯡꯉꯤ꯫ ꯀꯩꯅꯣ ꯇꯧꯔꯤꯕꯁꯤꯗꯤ? ꯑꯣꯟꯊꯣꯛꯅ ꯃꯣꯠꯈ꯭ꯔꯦ ꯁꯨꯃꯥꯡꯒꯁꯦ꯫ ꯂꯩꯀ꯭ꯔꯛ ꯏꯆꯠ ꯆꯠꯈꯩ ꯇꯧꯔꯤꯁꯦ ꯌꯦꯡꯉꯣꯕ꯫ ꯀꯣꯗ꯭ꯋꯥꯡꯑꯣ ꯀꯔꯤꯋꯣ, ꯅꯣꯡꯃꯇꯁꯨ ꯇꯩ ꯅꯥꯟꯊꯣꯛꯇꯅ ꯇꯧꯔꯝꯃꯣꯏ꯫ ꯌꯨꯝꯁꯤꯁꯨ ꯊꯣꯡ ꯂꯣꯜꯂꯤꯅꯦ ꯇꯧꯔꯤꯁꯦ꯫ ꯇꯥꯟꯖꯥ ꯑꯗꯨꯗ ꯃꯁꯨ ꯆꯟꯕꯤꯗꯣ ꯏꯁꯤꯡ ꯊꯛꯀꯦ ꯍꯥꯏꯅ ꯃꯌꯨꯝ ꯂꯥꯛꯄꯗ ꯃꯕꯣꯛ ꯂꯩꯔꯝꯕꯗꯨ ꯎꯕꯗ ꯍꯔꯥꯎ ꯍꯔꯥꯎ ꯀꯧꯖꯩ꯫ "ꯕꯨꯕꯣꯛ, ꯅꯪ ꯂꯥꯛꯏꯔꯣ ꯑꯩꯈꯣꯏꯗ?" "ꯕꯨꯕꯣꯛ ꯂꯥꯛꯏꯅꯦ꯫ ꯑꯗꯣ ꯅꯪꯕꯨ ꯀꯗꯥꯏꯗ ꯂꯩꯔꯨꯒꯦ?" "ꯁꯥꯟꯅꯕ ꯆꯠꯂꯨꯏꯅꯦ ꯊꯣꯏꯕꯤꯍꯣꯏꯗ꯫ ꯏꯁꯤꯡ ꯊꯛꯅꯤꯡꯉꯦꯅ ꯊꯛꯄ ꯂꯥꯛꯏꯅꯦ ꯑꯃꯨꯛ꯫" "ꯅꯃꯥꯗꯤ ꯀꯗꯥꯏ ꯆꯠꯈꯤꯕ?" "ꯏꯗꯣꯝꯆꯥ ꯕꯤꯅꯥꯍꯣꯏꯗ ꯖ꯭ꯋꯥꯔ ꯁꯥꯟꯅꯕ ꯆꯠꯂꯝꯅꯤ꯫ ꯑꯗꯨꯝ ꯁꯥꯟꯅꯕꯅꯦ꯫ ꯑꯗꯨꯒꯅꯦ ꯕꯨꯕꯣꯛ, ꯅꯍꯥꯟꯁꯨ ꯃꯃꯥꯅ ꯑꯩ ꯄꯨꯔꯒ ꯅꯨꯄꯥ ꯑꯃꯒ ꯀꯩꯊꯦꯜꯗ ꯆꯠꯃꯤꯟꯅꯩ꯫ ꯑꯩꯒꯤ ꯉꯥꯃꯨꯛꯁꯨ ꯃꯌꯥꯝ ꯑꯃ ꯂꯩꯔꯝꯖꯥꯠꯅꯤ꯫ ꯑꯩꯈꯣꯏ ꯃꯥꯅ ꯀꯅꯥꯝ ꯍꯥꯏꯗꯣꯛꯀꯅꯣ ꯍꯥꯏꯕ꯫" "ꯏꯁꯨꯕꯨ ꯃꯃꯥꯒꯤ ꯂꯩꯐꯝꯗꯣ ꯈꯪꯕ꯭ꯔꯣ?" "ꯈꯪꯉꯦ꯫" "ꯑꯗꯨꯗꯤ ꯕꯨꯕꯣꯛꯀ ꯆꯠꯂꯨꯁꯤ ꯂꯥꯛꯑꯣ꯫" ꯑꯁꯨꯝꯅ ꯆꯟꯕꯤꯅ ꯕꯤꯅꯥꯒꯤ ꯃꯌꯨꯝ ꯇꯥꯛ ꯇꯥꯛꯇꯨꯅ ꯃꯕꯣꯛ ꯊꯔꯣꯒ ꯆꯠꯃꯤꯟꯅꯔꯝꯃꯤ꯫ ꯊꯔꯣ ꯃꯥꯡꯒꯣꯜ ꯑꯗꯨꯗ ꯅꯨꯄꯤ ꯈꯔ ꯀꯣꯏꯔꯣꯛ ꯀꯣꯏꯅ ꯐꯝꯗꯨꯅ ꯂꯩꯕꯗꯨ ꯎꯏ꯫ ꯃꯆꯥ ꯂꯥꯏꯖꯁꯨ ꯃꯌꯥꯒꯗꯨ ꯍꯤꯒꯠꯇꯨꯅ ꯐꯝꯂꯤꯕꯗꯨ ꯎꯕꯗ ꯃꯍꯥꯛ ꯃꯊꯃꯣꯏ ꯑꯗꯨ ꯄ꯭ꯔꯣꯛ ꯄ꯭ꯔꯣꯛ ꯆꯥꯛꯄꯅ ꯂꯣꯏꯔꯤ꯫ ꯂꯥꯏꯖꯒꯤ ꯃꯅꯥꯛ ꯆꯪꯁꯤꯟꯗꯨꯅ ꯈꯨꯗꯥꯡ ꯑꯗꯨ ꯇꯥꯞ ꯄꯥꯏꯔꯒ ꯆꯤꯡꯈꯠꯇꯨꯅ ꯃꯌꯨꯝ ꯇꯝꯅ ꯁꯣꯔꯣ ꯁꯣꯔꯣ ꯂꯥꯎꯅ ꯆꯤꯡꯗꯨꯅ ꯄꯨꯔꯛꯏ꯫ ꯃꯥꯡꯒꯣꯜ ꯑꯗꯨ ꯌꯧꯕꯒ ꯃꯆꯥꯗꯨ ꯈꯨꯄꯥꯛꯇꯨꯅ ꯑꯣꯟ ꯑꯣꯟꯗꯨꯅ ꯊꯥꯖꯤꯜꯂꯤ꯫ "ꯈꯪꯕ꯭ꯔꯥ ꯅꯪ? ꯅꯨꯄꯤ ꯑꯣꯏꯔꯒ ꯑꯗꯨꯛ ꯂꯦꯝꯖꯗꯕ ꯂꯤꯆꯠ꯫ ꯑꯗꯨꯁꯨ ꯑꯩꯒꯤ ꯏꯆꯥꯃꯛꯅ꯫ ꯅꯪꯉꯣꯟꯗ ꯑꯩꯅ ꯑꯁꯨꯝꯅ ꯀꯅꯥꯅ ꯇꯧ ꯍꯥꯏꯕꯒꯦ? ꯍꯥ? ꯅꯪ ꯂꯥꯛꯄꯗ ꯑꯩꯅ ꯉꯥꯡꯂꯤꯕ ꯃꯌꯥꯝ ꯑꯗꯨ ꯑꯁꯨꯝꯅ ꯇꯧꯅꯕ꯭ꯔꯣ? ꯅꯄꯨꯔꯣꯏꯕ ꯑꯗꯨꯅ ꯋꯥꯅ ꯂꯪꯐꯩꯗꯨꯅ ꯊꯕꯛ ꯁꯨꯔꯒ ꯂꯩꯔꯒ ꯅꯪꯅ ꯃꯁꯤꯗ ꯅꯨꯡꯉꯥꯏꯅ ꯖ꯭ꯋꯥꯔ ꯁꯥꯟꯅꯔꯒ ꯂꯩꯔꯤꯕꯅꯤꯅꯦ꯫ ꯀꯅꯥꯒꯤꯗꯃꯛꯇꯅꯣ ꯇꯥꯜꯂꯤꯕ ꯁꯦꯜꯗꯣ? ꯅꯣꯏꯒꯤꯗꯃꯛ ꯅꯠꯇ꯭ꯔꯣ?" "ꯀꯩꯅꯣ ꯏꯃꯥ? ꯑꯩꯅ ꯀꯩ ꯂꯥꯟꯈ꯭ꯔꯒꯦ?" "ꯍꯧꯖꯤꯛ ꯐꯥꯎꯕ ꯅꯁꯥꯒꯤ ꯑꯔꯥꯟꯕ ꯈꯪꯗ꯭ꯔꯤꯅꯦ ꯅꯪ꯫ ꯅꯪꯅ ꯇꯧꯔꯤꯕꯗꯣ ꯑꯆꯨꯝꯕꯅꯤ, ꯑꯐꯕꯅꯤ ꯁꯤꯅꯤ ꯅꯪꯅ ꯈꯜꯂꯤꯕꯁꯤ꯫ ꯅꯪꯉꯣꯟꯗ ꯑꯗꯨꯒꯨꯝꯕ ꯇꯧꯑꯣꯅ ꯀꯅꯥꯅ ꯇꯥꯛꯄꯤꯒꯦ? ꯅꯄꯨꯔꯣꯏꯕꯗꯨꯅ ꯆꯠꯂꯝꯗꯥꯏꯗꯨꯗ ꯑꯗꯨꯝꯅ ꯇꯧ ꯍꯥꯏꯔꯝꯕ꯭ꯔꯣ? ꯃꯁꯤꯗꯩꯁꯤꯗ ꯅꯪꯅ ꯖ꯭ꯋꯥꯔ ꯁꯥꯟꯅꯗꯅ ꯂꯩꯀꯥꯏ ꯀꯣꯏꯗꯅ ꯂꯩꯔꯒ ꯅꯆꯥꯁꯤꯅ ꯃꯃꯥ ꯃꯄꯥ ꯂꯩꯇꯕ ꯑꯃꯒꯨꯝ ꯃꯤꯒꯤ ꯃꯌꯨꯝꯗ ꯂꯩꯍꯜꯂꯤꯕꯅꯦꯕ꯫ ꯅꯪꯁꯤꯕꯨ ꯃꯤꯅ ꯀꯔꯤ ꯍꯥꯏꯅꯔꯝꯗꯧꯔꯤꯒꯦ? ꯅꯀꯣꯛꯇꯣ ꯈꯜꯂꯨꯅꯦ꯫ ꯁꯟꯊꯤ ꯍꯥꯟꯕꯗꯨꯅꯗꯤ ꯀꯥꯟꯅꯔꯣꯏꯌꯦ꯫ ꯑꯗꯨꯒꯨꯝꯅ ꯇꯧꯒꯗꯕꯒꯤ ꯁꯔꯨꯛ ꯁꯨꯃꯥꯡ ꯊꯤꯂꯣꯡꯒꯁꯦ ꯁꯤꯠ ꯅꯥꯟꯅ ꯇꯩꯊꯣꯛꯇꯅ ꯅꯆꯥꯒꯁꯦ ꯁꯦꯟꯅꯗꯅ ꯂꯩꯔꯕꯗꯤ ꯅꯪ ꯀꯌꯥꯝ ꯐꯅꯤ? ꯅꯪꯉꯣꯟꯗ ꯑꯋꯥꯕ ꯀꯅꯥꯅ ꯊꯕꯛ ꯁꯨꯍꯟꯒꯦ? ꯅꯪꯒꯤ ꯑꯗꯨꯒꯨꯝꯕ ꯂꯤꯆꯠꯇꯣ ꯆꯠꯂꯤꯉꯩ ꯅꯪ ꯅꯄꯥꯅ ꯊꯝꯂꯝꯂꯤꯕ ꯌꯨꯝꯗꯨꯗ ꯈꯣꯡ ꯊꯥꯡꯖꯤꯜꯂꯛꯄ ꯌꯥꯔꯣꯏ꯫ ꯁꯦꯝꯗꯣꯛꯎ, ꯅꯁꯥꯒꯤ ꯑꯃꯣꯠꯄ ꯂꯤꯆꯠꯇꯣ ꯁꯦꯝꯗꯣꯛꯎ꯫ ꯑꯗꯨꯒ ꯑꯃꯣꯠꯄ ꯂꯤꯆꯠ ꯑꯃ ꯀꯟꯅ ꯆꯠꯂꯤꯕꯗꯣ ꯃꯤ ꯄꯨꯝꯅꯃꯛꯅ ꯈꯪꯅꯔꯛꯇ꯭ꯔꯤꯉꯩ ꯇꯣꯛꯅꯕ ꯍꯣꯠꯅꯧ꯫ ꯅꯄꯨꯔꯣꯏꯕꯕꯨ ꯃꯤꯒꯤ ꯃꯤꯠꯌꯦꯡꯐꯝꯗ ꯃꯥꯒꯤ ꯅꯨꯄꯤꯕꯨ ꯋꯥꯔꯛꯄ ꯉꯝꯗꯕ ꯇꯥꯍꯟꯒꯅꯨ꯫ ꯏꯖꯠ ꯂꯩꯅ ꯍꯤꯡꯍꯜꯂꯨ ꯅꯄꯨꯔꯣꯏꯕꯗꯨ꯫ ꯉꯁꯤ ꯍꯥꯏꯕ ꯅꯨꯃꯤꯠ ꯑꯁꯤꯗꯒꯤ ꯅꯁꯥꯒꯤ ꯑꯃꯣꯠꯄꯁꯤꯡꯗꯣ ꯁꯦꯡꯗꯣꯛꯏ, ꯑꯃꯠꯇ ꯂꯩꯇ꯭ꯔꯦ ꯍꯥꯏꯕ ꯀꯥꯟꯗꯨꯗ ꯅꯄꯥꯅ ꯊꯝꯂꯝꯕ ꯌꯨꯝ ꯑꯗꯨꯗ ꯆꯪꯂꯛꯄ ꯌꯥꯒꯅꯤ꯫ ꯑꯩꯅ ꯍꯥꯏꯔꯤꯕ ꯑꯁꯤꯗ ꯊꯧꯁꯥ ꯋꯥꯁꯥꯗꯅ ꯆꯪꯂꯛꯄ ꯊꯣꯛꯂꯕꯗꯤ ꯅꯃꯥ ꯑꯩꯁꯦ ꯃꯤꯍꯥꯠꯄꯤ ꯍꯥꯏꯕꯗꯣ ꯑꯣꯜꯂꯛꯀꯅꯤ, ꯈꯪꯖꯤꯜꯂꯨ꯫" ꯋꯥꯍꯩ ꯑꯁꯤꯒ ꯂꯣꯏꯅꯅ ꯁꯥꯎꯅ ꯆꯠꯈꯤ ꯊꯔꯣ꯫ ꯂꯥꯏꯖꯥꯃꯗꯤ ꯋꯥꯈꯜ ꯇꯥꯕ ꯂꯩꯇ꯭ꯔꯤ꯫ ꯃꯤꯁꯤꯅ ꯃꯁꯥꯅ ꯈꯪꯅ ꯋꯥꯈꯜ ꯇꯥꯗ꯭ꯔꯕꯗꯤ ꯂꯥꯏ ꯂꯥꯛꯇꯨꯅ ꯍꯥꯏꯔꯐꯥꯎ ꯇꯥꯔꯣꯏ ꯍꯥꯏꯕꯗꯨꯅꯤ꯫ ꯂꯥꯏꯖꯥ ꯃꯗꯣꯝ ꯈꯜꯂꯤ, "ꯑꯩꯅ ꯇꯧꯔꯤꯁꯤꯗ ꯀꯔꯤ ꯑꯀꯥꯏꯕ ꯌꯥꯎꯔꯒꯦ? ꯖ꯭ꯋꯥꯔ ꯁꯥꯟꯅꯕꯕꯨ ꯀꯩꯗꯧꯔꯒꯦ? ꯉꯥꯡꯅꯤꯡꯕ ꯉꯥꯡꯁꯅꯨ, ꯃꯋꯥ ꯂꯧꯗꯦ꯫ ꯃꯣꯏꯅ ꯁꯨꯃꯥꯏꯅ ꯁꯨꯝ ꯉꯥꯡꯗꯣꯏ ꯑꯣꯏꯔꯕꯗꯤ ꯋꯥꯈꯜꯁꯨ ꯃꯥꯟꯅꯕ ꯇꯥ ꯆꯥꯎꯔꯦꯟꯗ ꯍꯌꯦꯡ ꯎꯅꯕꯗ ꯍꯦꯛꯇ ꯆꯦꯟꯈ꯭ꯔꯒꯦ꯫ ꯑꯗꯨꯒ ꯅꯨꯡꯉꯥꯏꯅ ꯅꯤꯡꯇꯝꯅ ꯂꯩꯔꯨꯒꯦ꯫" ꯋꯥꯈꯜ ꯑꯁꯤ ꯈꯟꯅ ꯅꯨꯃꯤꯠ ꯑꯁꯤꯁꯨ ꯑꯗꯨꯃꯛ ꯍꯧꯈ꯭ꯔꯦ꯫ ꯃꯊꯪꯒꯤ ꯅꯨꯃꯤꯠꯅꯤ꯫ ꯅꯨꯡꯊꯤꯜ ꯑꯗꯨꯗ ꯐꯖꯅ ꯀꯦꯊꯗꯨꯅ ꯂꯩꯔꯤ ꯂꯥꯏꯖꯥ ꯃꯆꯥꯕꯨ ꯀꯧꯁꯤꯟꯗꯨꯅ, "ꯆꯟꯕꯤ, ꯉꯁꯤꯗꯒꯤ ꯄꯥꯕꯒ ꯅꯪꯒ ꯍꯔꯥꯎ ꯍꯔꯥꯎ ꯈꯠꯅꯗꯕꯤ ꯂꯩꯃꯤꯟꯅꯧꯀꯣ꯫ ꯁꯦ ꯁꯦ, ꯃꯃꯥꯅ ꯄꯤꯔꯤꯕ ꯁꯦꯜꯁꯦ ꯏꯆꯥꯒꯤ ꯑꯆꯥꯄꯣꯠ ꯃꯌꯥꯝ ꯑꯃ ꯂꯩ꯫ ꯆꯠꯂꯣ ꯆꯠꯂꯣ, ꯊꯣꯏꯕꯤꯍꯣꯏꯗ ꯁꯥꯟꯅꯔꯨꯔꯣ꯫ ꯉꯁꯤꯗꯤ ꯏꯃꯥ ꯉꯟꯅ ꯂꯥꯛꯀꯅꯤ, ꯉꯥꯁꯨ ꯂꯩꯔꯛꯀꯦ꯫ ꯍꯣꯔꯦꯟ ꯊꯣꯡꯉ ꯆꯥꯁꯤ ꯏꯃꯥꯒ ꯍꯥꯎꯅ꯫" "ꯑꯁꯦꯡꯒꯤ ꯂꯩꯔꯛꯇꯣꯏꯔꯦ ꯏꯃꯥ? ꯑꯗꯨꯗꯤ ꯑꯆꯧꯕ ꯂꯩꯔꯛꯎꯀꯣ꯫ ꯑꯩ ꯊꯣꯏꯕꯤꯗ ꯑꯩꯈꯣꯏ ꯉꯥ ꯊꯣꯡꯗꯣꯏꯅꯦꯅ ꯍꯥꯏꯔꯨꯒꯦꯀꯣ꯫" ꯑꯁꯤ ꯍꯥꯏꯗꯨꯅ ꯆꯦꯟꯈꯤ ꯆꯟꯕꯤ ꯑꯗꯣ꯫ ꯂꯥꯏꯖꯥ ꯃꯥꯁꯨ ꯆꯥꯎꯔꯦꯟꯒ ꯃꯥꯒ ꯎꯅꯐꯝ ꯑꯗꯨꯗ ꯎꯅꯔꯤ꯫ ꯂꯥꯏꯖꯥꯅ, "ꯇꯥ ꯆꯥꯎꯔꯦꯟ, ꯉꯁꯤꯗꯤ ꯅꯪꯅ ꯑꯩ ꯅꯨꯡꯁꯤ ꯍꯥꯏꯕꯗꯣ ꯎꯠꯊꯣꯛꯄꯤꯔꯣ꯫ ꯑꯩꯕꯨ ꯅꯤꯡꯇꯝꯅ ꯑꯃꯨꯛꯇꯗꯤ ꯂꯩꯍꯟꯕꯤꯌꯨ ꯅꯅꯥꯛꯇ꯫" "ꯂꯥꯏꯖꯥ, ꯅꯪꯕꯨ ꯌꯥꯝ ꯋꯥꯔꯕ꯭ꯔꯥꯅꯦ? ꯅꯪꯕꯨ ꯑꯩꯒꯤ ꯅꯥꯛꯇ ꯇꯁꯦꯡꯅ ꯂꯩꯅꯤꯡꯂꯕ꯭ꯔꯣ?" "ꯂꯩꯅꯤꯡꯂꯤ꯫" "ꯐꯔꯦ ꯐꯔꯦ, ꯅꯁꯥꯅꯕꯨ ꯌꯥꯔꯗꯤ ꯆꯠꯄ ꯍꯥꯏꯕꯗꯨꯅꯤ꯫ ꯆꯠꯁꯤ ꯂꯥꯛꯑꯣ, ꯊꯦꯡꯈ꯭ꯔꯅꯤ꯫" ꯋꯥꯈꯜ ꯊꯦꯜꯂꯤꯗꯀꯣ ꯂꯥꯏꯖꯥ ꯅꯍꯥꯛꯁꯦ꯫ ꯉꯥꯏꯍꯥꯛꯀꯤ ꯅꯨꯡꯉꯥꯏꯕꯗꯨꯅ ꯅꯆꯥ ꯑꯃꯗꯤ ꯅꯄꯨꯔꯣꯏꯕꯕꯨ ꯀꯥꯎꯊꯣꯛꯄ ꯉꯝꯂꯕ꯫ ꯅꯨꯡꯉꯥꯏꯕ ꯍꯥꯏꯕ ꯃꯪꯂꯥꯟ ꯑꯗꯨꯗ ꯇꯥꯎꯔꯤꯉꯩ, ꯑꯁꯦꯡꯕ ꯃꯪꯐꯥꯎꯅꯔꯛꯄ ꯃꯤꯀꯨꯞꯇꯗꯤ ꯀꯔꯤ ꯑꯣꯏꯒꯗꯧꯔꯤꯕ ꯅꯪꯒꯤ ꯄꯨꯟꯁꯤ? ꯆꯥꯎꯊꯣꯏ ꯃꯍꯥꯛꯁꯨ ꯃꯪ ꯅꯨꯡꯉꯥꯏꯔꯝꯗꯦ꯫ ꯍꯌꯦꯡ ꯉꯟꯅ ꯑꯃꯨꯛ ꯊꯨꯅ ꯂꯥꯛꯆꯒꯦ ꯍꯥꯏꯅ ꯊꯕꯛ ꯃꯄꯨꯗꯨꯗ ꯍꯥꯏꯔꯒ ꯂꯥꯛꯂꯤꯕꯅꯤ ꯃꯌꯨꯝꯗ꯫ ꯃꯍꯥꯛꯅ ꯃꯌꯨꯝ ꯌꯧꯕꯗ ꯈꯔꯗꯤ ꯑꯗꯨꯝ ꯊꯦꯡꯂꯕꯅꯤ꯫ ꯃꯝꯁꯨ ꯑꯗꯨꯃꯛ ꯃꯝꯂꯤ꯫ ꯃꯥꯡꯒꯣꯜ ꯃꯆꯤꯗ ꯃꯆꯥꯅꯨꯄꯤ ꯆꯟꯕꯤꯅ ꯇꯥꯁꯤꯟꯗꯨꯅ ꯐꯝꯂꯤꯕꯗꯨ ꯎꯕꯗ ꯊꯨꯅ ꯆꯪꯁꯤꯟꯗꯨꯅ ꯃꯆꯥꯕꯨ ꯅꯨꯡꯁꯤꯅ ꯄꯝꯈꯠꯄꯤ꯫ "ꯄꯥꯒꯤ ꯆꯟꯕꯤ, ꯀꯔꯤꯒꯤꯅꯣ ꯏꯆꯥꯅ ꯀꯞꯂꯤꯗꯤ?" "ꯄꯥꯕ, ꯑꯩ ꯏꯊꯟ ꯂꯩꯕꯗꯣ ꯌꯥꯝ ꯀꯤꯌꯦ꯫ ꯃꯃꯥꯁꯨ ꯊꯨꯅ ꯂꯥꯛꯀꯅꯤ ꯍꯥꯏꯔꯒ ꯂꯥꯛꯁꯨ ꯂꯥꯛꯇꯦ꯫" "ꯃꯃꯥꯗꯤ ꯀꯗꯥꯏ ꯆꯠꯈ꯭ꯔꯤꯕ?" ꯉꯥ ꯑꯆꯧꯕ ꯂꯩꯅꯤ ꯍꯥꯏꯕꯅꯦ꯫ ꯑꯗꯨꯒ ꯉꯁꯥꯏꯁꯨ ꯃꯃꯥꯅ, 'ꯆꯟꯕꯤ, ꯅꯪꯗꯤ ꯄꯥꯕꯒ ꯍꯔꯥꯎ ꯍꯔꯥꯎ ꯂꯩꯃꯤꯟꯅꯧꯀꯣ'ꯁꯨ ꯍꯥꯏꯔꯝꯃꯦ꯫" ꯃꯆꯥꯅ ꯇꯝꯂꯤꯕ ꯄꯥꯎ ꯑꯗꯨ ꯇꯥꯕꯗ ꯆꯥꯎꯊꯣꯏ ꯃꯃꯤꯠꯇꯒꯤ ꯃꯄꯤ ꯇꯥꯈꯤ꯫ ꯆꯟꯕꯤ ꯃꯄꯥꯒꯤ ꯃꯄꯤ ꯑꯗꯨ ꯃꯈꯨꯠ ꯃꯆꯥꯗꯨꯅ ꯇꯩꯊꯣꯛꯄꯤꯗꯨꯅ, "ꯄꯥꯕ, ꯅꯪ ꯀꯞꯀꯅꯨ꯫ ꯑꯩ ꯅꯨꯡꯉꯥꯏꯇꯦꯕ꯫ ꯑꯩꯁꯨ ꯀꯞꯄꯔꯣꯏꯒꯦꯕ꯫" "ꯄꯥꯕ ꯀꯞꯄ ꯅꯠꯇꯦ꯫ ꯆꯪꯉꯁꯤ ꯂꯥꯛꯑꯣ ꯄꯥꯕꯒ꯫" "ꯄꯥꯕ, ꯃꯃꯥ ꯍꯜꯂꯛꯄ ꯉꯥꯏꯈꯤꯁꯦ꯫ ꯃꯃꯥꯅ ꯉꯥ ꯑꯆꯧꯕ ꯑꯩꯒꯤ ꯂꯩꯔꯛꯀꯅꯤ ꯍꯥꯏꯔꯝꯕꯅꯦ꯫" "ꯏꯄꯥꯒꯤ ꯆꯟꯕꯤ, ꯏꯆꯥꯁꯦ ꯑꯣꯟꯊꯣꯛꯅ ꯂꯥꯏꯕꯛ ꯊꯤꯗ꯫ ꯂꯥꯏꯖꯥ, ꯅꯪ ꯐꯠꯇꯤ ꯐꯠꯃꯟꯗꯦ꯫ ꯑꯁꯨꯛ ꯄꯤꯛꯂꯤꯕ ꯅꯆꯥꯁꯦ ꯊꯥꯗꯣꯛꯂꯒ ꯅꯨꯄꯥ ꯑꯇꯣꯞꯄꯗ ꯆꯦꯟꯕ ꯉꯝꯕ ꯅꯪꯒꯤ ꯊꯃꯣꯏꯗꯨ ꯀꯟꯃꯜꯂꯤ꯫ ꯅꯪ ꯃꯄꯣꯛ ꯃꯄꯣꯛ ꯈꯨꯗꯤꯡꯗ ꯅꯃꯤꯠꯇ ꯅꯆꯥ ꯎꯕ ꯐꯪꯗꯕ ꯑꯣꯏꯌꯨꯀꯣ꯫ ꯅꯆꯥ ꯅꯨꯡꯁꯤꯕ ꯈꯪꯗꯕ ꯅꯪꯗꯤ ꯑꯩꯒꯤ ꯁꯥꯞꯁꯦ ꯊꯨꯡꯕ ꯑꯣꯏꯌꯨꯀꯣ ꯅꯪ꯫" "ꯄꯥꯕ, ꯅꯪ ꯀꯞꯀꯅꯣꯕ, ꯃꯃꯥꯁꯨ ꯂꯥꯛꯇꯦ꯫" "ꯆꯟꯕꯤ, ꯅꯪꯒꯤ ꯃꯃꯥ ꯂꯥꯛꯑꯔꯣꯏ꯫ ꯅꯪꯒꯤ ꯃꯃꯥꯗꯣ ꯑꯇꯣꯞꯄ ꯅꯨꯄꯥꯗ ꯆꯦꯟꯈ꯭ꯔꯦ꯫ ꯏꯆꯥꯒꯤ ꯃꯃꯥꯗꯤ ꯂꯩꯁꯥꯕꯤ ꯑꯣꯏꯔꯝꯃꯦ꯫" "ꯑꯩꯒꯤ ꯃꯃꯥꯕꯨ ꯑꯇꯣꯞꯄ ꯅꯨꯄꯥꯗ ꯆꯦꯟꯈꯤ ꯍꯥꯏꯕ? ꯌꯥꯔꯣꯏ, ꯌꯥꯔꯣꯏ꯫ ꯑꯩꯗꯤ ꯑꯩꯒꯤ ꯃꯃꯥꯗꯤ ꯑꯩꯒꯤ ꯈꯛꯇꯒꯤꯅꯤ꯫ ꯃꯃꯥ ꯊꯤꯔꯨꯁꯤ ꯂꯥꯛꯑꯣ ꯄꯥꯕ, ꯃꯃꯥ ꯊꯤꯔꯨꯁꯦꯕ꯫" "ꯏꯄꯥꯒꯤ ꯆꯟꯕꯤ, ꯄꯥꯕꯕꯨ ꯋꯥꯍꯜꯂꯅꯨ꯫ ꯅꯪ ꯄꯥꯕ ꯅꯨꯡꯁꯤ ꯍꯥꯏꯕꯗꯥꯏ? ꯑꯗꯨꯗꯤ ꯄꯥꯕꯅ ꯍꯥꯏꯕ ꯌꯥꯎ꯫ ꯄꯥꯕꯅ ꯍꯥꯏꯕ ꯌꯥꯔꯣꯏꯗꯕ ꯑꯣꯏꯔꯗꯤ ꯄꯥꯕ ꯆꯠꯂꯅꯤ꯫" "ꯆꯠꯈꯤꯅꯣ, ꯑꯩ ꯄꯥꯕꯅ ꯍꯥꯏꯕ ꯌꯥꯔꯒꯦ꯫ ꯄꯥꯕꯁꯨ ꯆꯠꯈ꯭ꯔꯗꯤ ꯑꯩꯗꯤ ꯀꯅꯥꯒ ꯂꯩꯍꯧꯅꯤ?" "ꯏꯄꯥꯒꯤ ꯆꯟꯕꯤ!" ꯋꯥꯍꯩꯁꯦ ꯍꯥꯏꯗꯨꯅ ꯃꯆꯥꯕꯨ ꯀꯣꯟꯗꯨꯅ ꯀꯞꯆꯩ꯫ ꯀꯔꯤ ꯊꯣꯛꯂꯒꯗꯕ ꯃꯇꯨꯡ ꯇꯥꯔꯛꯄꯗ? ꯂꯥꯏꯖ ꯃꯥꯅ ꯆꯠꯈ꯭ꯔꯤꯗꯨꯅ ꯃꯥꯒꯤ ꯇꯨꯡꯗ ꯂꯥꯛꯀꯗꯕ ꯄꯨꯟꯁꯤꯗ ꯅꯨꯡꯉꯥꯏꯅ ꯂꯩꯕ ꯑꯣꯏꯈ꯭ꯔꯗ꯭ꯔꯥ? ꯃꯄꯥ ꯑꯣꯏꯔꯤꯕ ꯆꯥꯎꯊꯣꯏ ꯃꯍꯥꯛꯅ ꯄꯤꯛꯂꯤꯕ ꯃꯆꯥꯒꯤ ꯅꯤꯡꯕ ꯊꯨꯡꯍꯟꯕ ꯉꯝꯒꯗ꯭ꯔꯥ? ꯃꯃꯥꯒꯤ ꯑꯋꯥꯠꯄꯕꯨ ꯀꯔꯝꯅ ꯀꯣꯛꯍꯟꯈꯤꯅꯤ ꯈꯪꯗꯦ꯫ ꯅꯣꯡꯗ ꯃꯃꯥꯒꯤ ꯀꯨꯝꯍꯩ ꯌꯦꯡꯕ ꯍꯥꯏꯕꯗꯨ ꯇꯥꯕꯅꯤ꯫